Sir. DOA, DOA, all capital letters ꯀꯣ, ꯀꯦꯄꯤꯇꯦꯜ ꯂꯦꯇꯔꯁ ꯉꯥꯛꯇꯅꯤ DOA ꯍꯥꯏꯔꯤꯁꯤꯀꯣ꯫ DOA ꯍꯥꯏꯕꯒꯤ ꯑꯔꯊ ꯀꯔꯤꯅꯣ? DOA, DOA ꯍꯥꯏꯕꯗꯤ ꯍꯣꯞꯂꯦꯁ ꯑꯣꯏꯕ, ꯐ꯭ꯌꯨꯇꯥꯏꯜ ꯑꯣꯏꯕ, ꯔꯤꯄꯦꯌꯔ ꯇꯧꯕ ꯌꯥꯗ꯭ꯔꯕꯀꯣ꯫ Hopeless or futile, something that cannot be repaired ꯀꯣ, something that cannot be repaired. ꯑꯁꯥ ꯂꯩꯇ꯭ꯔꯕ, ꯀꯩꯁꯨ ꯀꯥꯟꯅꯗ꯭ꯔꯕ, ꯐ꯭ꯌꯨꯇꯥꯏꯜ ꯀꯣ꯫ ꯐ꯭ꯌꯨꯇꯥꯏꯜ ꯍꯥꯏꯗꯤ ꯀꯩꯁꯨ ꯀꯥꯟꯅꯗ꯭ꯔꯕ, ꯍꯣꯞꯂꯦꯁ ꯍꯥꯏꯗꯤ ꯑꯁꯥ ꯂꯩꯇ꯭ꯔꯕ, something that cannot be repaired, ꯁꯦꯝꯖꯤꯟꯕ ꯌꯥꯗ꯭ꯔꯕ, ꯁꯦꯝꯖꯤꯟꯕ ꯌꯥꯗ꯭ꯔꯕꯀꯣ꯫ For example, the local football team decided to move to another city, so our proposal for a new stadium was DOA. The local football team, ꯂꯣꯀꯦꯜꯒꯤ football team ꯍꯥꯏꯕꯅꯤꯀꯣ꯫ ꯂꯣꯀꯦꯜꯒꯤ football team ꯍꯥꯏꯗꯤ ꯀꯩꯅꯣ? ꯂꯣꯀꯦꯜ ꯍꯥꯏꯗꯤ ꯑꯩꯈꯣꯏ ꯁ꯭ꯋꯥꯏꯒꯤ ꯍꯥꯏꯕꯅꯤꯀꯣ꯫ ꯑꯩꯈꯣꯏ ꯁ꯭ꯋꯥꯏꯒꯤ ꯐꯨꯠꯕꯣꯜ ꯇꯤꯝꯁꯦ ꯗꯤꯁꯥꯏꯗꯦꯗ ꯍꯥꯏꯗꯤ ꯋꯥꯔꯦꯞ ꯂꯧꯕꯗꯨꯀꯣ, decided to move to another city, ꯑꯇꯣꯞꯄ ꯁꯍꯔ ꯑꯃꯗ ꯆꯠꯈꯤꯒꯦ, ꯆꯠꯀꯅꯤ ꯍꯥꯏꯕꯒꯤ ꯋꯥꯔꯦꯞ ꯂꯧꯔꯝꯃꯤ꯫ ꯑꯩꯈꯣꯏꯒꯤ ꯂꯣꯀꯦꯜꯒꯤ ꯐꯨꯠꯕꯣꯜ ꯇꯤꯝꯁꯦ ꯑꯇꯣꯞꯄ ꯁꯍꯔ ꯑꯃꯗ ꯆꯠꯈꯤꯕꯒꯤ ꯋꯥꯔꯦꯞ ꯂꯧꯔꯝꯃꯤ ꯍꯥꯏꯕꯅꯤꯀꯣ꯫ The local football team decided to move to another city ꯍꯥꯏꯕ꯫ So our proposal for a new stadium was DOA. Stadium ꯍꯥꯏꯗꯤ ꯁꯥꯟꯅꯐꯝ ꯀꯔꯤ ꯀꯔꯥꯡ ꯍꯣꯜꯗꯨꯅꯤꯅꯀꯣ꯫ ꯑꯗꯨꯅ ꯄ꯭ꯔꯣꯄꯣꯖꯦꯜ ꯍꯥꯏꯗꯤ ꯍꯧꯕꯗꯨꯅꯤꯅꯀꯣ꯫ ꯑꯩꯈꯣꯏꯅ ꯑꯅꯧꯕ ꯁ꯭ꯇꯦꯗꯤꯌꯝ ꯑꯃ ꯍꯧꯅꯉꯥꯏ, ꯁꯥꯅꯉꯥꯏ ꯉꯥꯡꯅꯕꯗꯨ, ꯍꯧꯅꯕꯗꯨ ꯀꯔꯤꯝꯇ ꯀꯥꯟꯅꯗ꯭ꯔꯦ, ꯀꯔꯤꯝꯇ ꯑꯁꯥ ꯂꯩꯇ꯭ꯔꯦ, ꯑꯗꯨꯒꯤ ꯑꯁꯥ ꯂꯩꯇ꯭ꯔꯦ ꯍꯥꯏꯕꯅꯦ꯫ ꯃꯔꯝꯗꯤ ꯐꯨꯠꯕꯣꯜ ꯇꯤꯝꯁꯤ, ꯂꯣꯀꯦꯜꯒꯤ ꯐꯨꯠꯕꯣꯜ ꯇꯤꯝꯁꯤ ꯑꯇꯣꯞꯄ ꯁꯤꯇꯤ ꯑꯃꯗ ꯆꯠꯈ꯭ꯔꯗꯧꯕꯅꯤꯅꯀꯣ꯫ ꯑꯗꯨꯅꯦꯕ ꯍꯥꯏꯁꯦ, DOA ꯀꯣ꯫ The local football team decided to move to another city, so our proposal for a new stadium was DOA. ꯁꯨꯃꯥꯏꯅ ꯍꯥꯏꯕ ꯌꯥꯏꯑꯕ꯫ ꯑꯗ ꯑꯇꯩ ꯑꯇꯩ ꯅꯣꯏꯅ ꯑꯁꯥ ꯀꯔꯤꯝ ꯂꯩꯇ꯭ꯔꯕ ꯄꯣꯠ ꯑꯃꯗ ꯍꯦꯛꯇ ꯐ꯭ꯌꯨꯇꯥꯏꯜ ꯑꯣꯏꯕ, ꯀꯥꯟꯅꯗ꯭ꯔꯕ ꯄꯣꯠ ꯑꯃ ꯑꯣꯏꯔꯒꯗꯤ ꯍꯦꯛꯇ ꯁꯤꯖꯤꯟꯅꯕ ꯌꯥꯏꯗꯅꯀꯣ꯫ ꯏꯁꯥ ꯏꯁꯥꯅ ꯄꯥꯝꯖꯕ ꯁꯦꯟꯇꯦꯟꯁ ꯑꯃꯃꯝ ꯁꯦꯝꯕ ꯌꯥꯏꯕ꯫ The victim was rushed to the emergency room, where doctors pronounced him DOA. Victim ꯍꯥꯏꯕꯗꯤ ꯑꯦꯛꯁꯤꯗꯦꯟꯒꯨꯝꯕꯗ ꯁꯣꯛꯏꯕ ꯃꯤꯁꯦ ꯚꯤꯛꯇꯤꯝ ꯀꯧꯋꯦꯕꯀꯣ꯫ ꯑꯗꯨꯒ ꯁꯣꯛꯍꯜꯂꯤꯕ ꯃꯤꯗꯨꯅ ꯀꯜꯄ꯭ꯔꯤꯠ ꯀꯧꯏꯗꯅ꯫ ꯐꯣꯔ ꯑꯦꯅꯤꯊꯤꯡ ꯍꯥꯏꯇꯥꯔꯦ, ꯃꯔꯥꯜ ꯂꯥꯜꯂꯦꯅ, ꯀꯔꯤ ꯍꯥꯏꯅꯤ, ꯂꯥꯟꯁꯨ ꯂꯥꯟꯗꯅ ꯂꯩꯖꯔꯤꯕ ꯃꯤꯗꯨ ꯚꯤꯛꯇꯤꯝ ꯇꯧꯔꯦ, ꯑꯗꯨꯕꯨ ꯁꯦꯝꯖꯤꯟ ꯁꯥꯖꯤꯜꯂ ꯍꯥꯏꯖꯤꯜꯂꯤꯕ ꯀꯜꯄ꯭ꯔꯤꯠ ꯀꯣ꯫ ꯑꯗꯨꯃꯥꯏꯅ ꯍꯧꯖꯤꯛ ꯑꯦꯛꯁꯤꯗꯦꯟꯗ ꯁꯣꯛꯈ꯭ꯔꯕ ꯃꯤꯗꯨ ꯚꯤꯛꯇꯤꯝ ꯀꯧꯋꯦ, ꯅꯠꯇ꯭ꯔꯥ? The victim was rushed to the emergency room. ꯔꯁ ꯍꯥꯏꯗꯤ ꯌꯥꯝ ꯊꯨꯕꯗꯣ꯫ ꯑꯦꯃꯔꯖꯦꯟꯁꯤ ꯔꯨꯝꯗ ꯍꯧꯖꯤꯛ ꯍꯥꯏꯔꯤꯕ ꯁꯣꯛꯏꯕ ꯃꯤꯁꯦ ꯔꯁ ꯇꯧꯈ꯭ꯔꯦ ꯍꯥꯏꯕꯅꯤ, ꯁꯦ ꯄꯨꯁꯤꯟꯈ꯭ꯔꯦ, ꯌꯥꯝ ꯊꯨꯅ ꯄꯨꯁꯤꯟꯈ꯭ꯔꯦ꯫ Where doctors pronounced him DOA. ꯗꯣꯛꯇꯔꯁꯤꯡꯅ ꯃꯥꯁꯦ ꯀꯔꯤꯝ ꯀꯥꯟꯅꯔꯣꯏ, ꯑꯁꯥ ꯂꯩꯇ꯭ꯔꯦ ꯍꯥꯏꯅ ꯄ꯭ꯔꯣꯅꯥꯎꯟꯁ ꯇꯧꯔꯛꯈꯤ, ꯍꯥꯏꯕꯤꯔꯛꯈꯤ ꯍꯥꯏꯕꯅꯤꯀꯣ꯫ Where doctors pronounced him DOA. The victim was rushed to the emergency room where doctors pronounced him DOA. ꯁꯤꯒꯤ ꯑꯦꯇꯤꯃꯣꯂꯣꯖꯤꯁꯦ, ꯍꯥꯏꯕꯗꯤ ꯔꯨꯠꯁꯦ, ꯍꯧꯔꯛꯐꯝꯁꯦ ꯀꯥꯏꯗꯩꯅꯣ ꯍꯥꯏ ꯀꯥꯟꯗ, DOA ꯍꯥꯏꯔꯤꯕ ꯂꯦꯇꯔꯁꯤꯡꯁꯦ, ꯐꯥꯔꯁ ꯂꯦꯇꯔꯁꯤꯡꯁꯦ, ꯁꯤ ꯐ꯭ꯔꯦꯁ ꯗꯦꯠ ꯑꯣꯟ ꯑꯔꯥꯏꯚꯦꯜ ꯍꯥꯏꯕꯁꯤꯗꯒꯤ ꯗꯤꯔꯥꯏꯚ ꯇꯧꯈꯤꯕꯅꯦꯕ꯫ ꯗꯦꯠ ꯑꯣꯟ ꯑꯔꯥꯏꯚꯦꯜ, DOA ꯀꯣ, ꯗꯦꯠ ꯑꯣꯟ ꯑꯔꯥꯏꯚꯦꯜ ꯍꯥꯏꯕꯗꯤ ꯌꯧꯔꯛꯄꯗ ꯁꯤꯔꯝꯃꯕ ꯍꯥꯏꯕꯅꯤꯀꯣ, ꯌꯧꯔꯛꯄꯗ ꯁꯤꯔꯝꯃꯕ, ꯗꯦꯠ ꯑꯣꯟ ꯑꯔꯥꯏꯚꯦꯜ ꯀꯣ, which is used in hospitals to describe dead people who are brought to the emergency room. Emergency ꯔꯨꯝꯗ ꯁꯤꯔꯒ ꯄꯨꯔꯛꯄ ꯀꯥꯡꯕꯨꯗꯣ, ꯁꯤꯔꯒ ꯄꯨꯔꯛꯑꯕ ꯁꯣꯔ ꯍꯣꯟꯈꯤꯗ꯭ꯔꯦꯗꯤ ꯂꯣꯏꯅꯃꯛ ꯑꯦꯃꯔꯖꯦꯟꯁꯤ ꯔꯨꯝꯗ ꯄꯥꯏꯁꯤꯟꯒꯅꯤꯅꯀꯣ꯫ ꯑꯗꯨꯅ ꯗꯣꯛꯇꯔꯁꯤꯡꯅ DOA, dead ꯑꯣꯟ ꯑꯔꯥꯏꯚꯦꯜ ꯍꯥꯏꯕ ꯄꯣꯠꯁꯦ, ꯗꯦꯠ ꯑꯣꯟ ꯑꯔꯥꯏꯚꯦꯜ ꯍꯥꯏꯕ ꯄꯣꯠꯁꯦ ꯁꯤꯖꯤꯟꯅꯕꯅꯦꯕ꯫ ꯁꯤꯗꯒꯤ ꯂꯥꯛꯈꯤꯕꯅꯦꯕ ꯍꯧꯖꯤꯛꯀꯤ ꯑꯃꯦꯔꯤꯀꯟ ꯁ꯭ꯂꯦꯡꯁꯦꯀꯣ꯫ ꯍꯥꯏꯕꯗꯤ ꯗꯦꯠ ꯑꯣꯟ ꯑꯔꯥꯏꯚꯦꯜ, ꯀꯩꯝ ꯀꯥꯟꯅꯗ꯭ꯔꯦ, ꯑꯁꯥ ꯂꯩꯇ꯭ꯔꯦ ꯍꯥꯏꯕꯅꯦꯕ꯫ ꯁꯤꯔ ꯃꯤꯗꯨ ꯀꯔꯤ ꯑꯁꯥ? ꯎꯄꯥꯏ ꯂꯩꯇ꯭ꯔꯦ ꯀꯥꯏꯅ ꯍꯥꯏꯔꯛꯇꯣꯏꯅꯦ ꯗꯣꯛꯇꯔꯁꯤꯅꯀꯣ꯫ ꯑꯁꯥ ꯀꯩꯝ ꯂꯩꯇ꯭ꯔꯦ, ꯍꯤꯗꯥꯛ ꯊꯥꯔꯁꯨ ꯀꯩꯝ ꯀꯥꯟꯅꯔꯣꯏ, ꯁꯤꯔꯕꯅꯤꯅ ꯍꯥꯏꯔꯛꯄ ꯄꯣꯠꯁꯦ ꯑꯁꯥ ꯂꯩꯇ꯭ꯔꯦ, ꯀꯩꯝ ꯀꯥꯟꯅꯗ꯭ꯔꯦ, ꯁꯦꯝꯖꯤꯟꯕ ꯌꯥꯗ꯭ꯔꯦ ꯍꯥꯏꯕꯒ ꯑꯔꯊ ꯆꯞ ꯃꯥꯟꯅꯩꯕ꯫ ꯑꯗꯨꯅ ꯍꯧꯖꯤꯛ ꯍꯥꯏꯔꯤꯕ DOA ꯍꯥꯏꯔꯤꯁꯦ ꯁꯨꯃꯥꯏꯅ ꯇꯧꯔꯒ ꯗꯤꯔꯥꯏꯚ ꯇꯧꯈꯤꯕꯅꯦꯕ, ꯂꯥꯛꯈꯤꯕꯅꯦꯕꯀꯣ, DOA꯫ ꯑꯗꯒꯤ D ꯍꯥꯏꯔ ꯀꯦꯄꯤꯇꯦꯜ ꯂꯦꯇꯔ Dꯗꯣ, ꯀꯦꯄꯤꯇꯦꯜ ꯂꯦꯇꯔ Dꯁꯦ ꯍꯥꯞꯄꯒ ꯑꯄꯣꯁꯇ꯭ꯔꯣꯐꯤ ꯑꯃ ꯃꯇꯣꯟꯗ ꯆꯤꯡꯉꯒ OH ꯀꯣ, DOH, ꯗꯣ ꯀꯣ꯫ ꯀꯦꯄꯤꯇꯦꯜ ꯂꯦꯇꯔꯁꯤꯒꯤ ꯃꯥꯒꯤ ꯍꯦꯛ ꯀꯦꯄꯤꯇꯦꯜ ꯂꯦꯇꯔ Dꯁꯤꯒꯤ ꯂꯣꯏꯕꯒ ꯑꯄꯣꯁꯇ꯭ꯔꯣꯐꯤ ꯑꯃ ꯆꯤꯡꯈꯠꯂꯒ OH ꯍꯥꯞꯄꯒꯗꯤ ꯗꯣ ꯀꯣ, ꯗ ꯀꯥꯏ ꯍꯥꯏꯕꯗꯣ, ꯗ ꯀꯥꯏꯅ ꯄ꯭ꯔꯣꯅꯥꯎꯟꯁ ꯇꯧꯕꯗꯣ, ꯗ ꯀꯥꯏꯅ ꯍꯥꯏꯅꯕꯗꯣ ꯑꯗꯨꯅꯦꯕꯀꯣ, ꯗꯣ꯫ An exclamation that usually follows the sudden realization that you did something stupid ꯍꯥꯏꯕꯅꯦꯕ꯫ ꯀꯔꯤꯒꯨꯝꯕ ꯅꯪꯅ ꯑꯄꯪꯕ ꯑꯃ ꯇꯧꯔꯨꯔꯕ ꯃꯇꯨꯡꯗ, ꯑꯄꯪꯕ ꯄꯣꯠ ꯑꯃꯀꯣ, ꯄꯪꯉꯤ ꯍꯥꯏꯕ ꯄꯣꯠ ꯑꯃ, ꯗꯝ ꯑꯣꯏꯕ ꯄꯣꯠ ꯑꯃ ꯇꯧꯔꯨꯔꯕ ꯃꯇꯨꯡꯗ, ꯑꯩꯅ ꯁꯤꯒꯤ ꯑꯦꯛꯁꯀ꯭ꯂꯦꯃꯦꯁꯟꯁꯦ ꯁꯤꯖꯤꯟꯅꯕꯅꯦꯕ꯫ ꯍꯥꯏꯗꯤ ꯑꯄꯪꯕꯁꯤ ꯇꯧꯔꯦ ꯈꯪꯉ ꯃꯇꯨꯡꯁꯤꯗ, "ꯑꯩꯅ ꯇꯧꯔꯤꯁꯤ ꯂꯥꯟꯈ꯭ꯔꯦ" ꯍꯥꯏꯕꯒꯤ ꯔꯤꯌꯦꯂꯥꯏꯖꯦꯁꯟ ꯈꯪꯉꯛꯄꯁꯦ, ꯁꯤꯒꯤ ꯃꯇꯨꯡꯗ ꯑꯩꯅ DOH ꯁꯤꯖꯤꯟꯅꯒꯅꯦꯕꯀꯣ꯫ ꯑꯦꯛꯁꯀ꯭ꯂꯦꯃꯦꯁꯟ ꯍꯥꯏꯗꯤ ꯁꯗꯟ ꯑꯦꯛꯁꯄ꯭ꯔꯦꯁꯟꯅꯦꯕꯀꯣ꯫ ꯏꯊꯨ ꯊꯨꯅ ꯏꯈꯪ ꯈꯪꯍꯧꯗꯅ ꯐꯠ ꯂꯥꯎꯅ ꯍꯥꯏꯈꯤꯕ ꯄꯣꯠꯇꯣ ꯑꯗꯨꯅꯦꯕ ꯑꯦꯛꯁꯀ꯭ꯂꯦꯃꯦꯁꯟ ꯍꯥꯏꯁꯦ꯫ ꯑꯗꯨꯒ ꯑꯦꯛꯁꯀ꯭ꯂꯦꯃꯦꯁꯟ ꯑꯃ ꯍꯥꯏꯈ꯭ꯔꯕ ꯃꯇꯨꯡꯗ ꯑꯩꯈꯣꯏꯅ ꯑꯦꯛꯁꯀ꯭ꯂꯦꯃꯦꯇꯔꯤ ꯃꯥꯔꯛ ꯑꯃ ꯀꯣ ꯄꯤꯕꯀꯣ, ꯀꯩꯅꯣꯝꯃ ꯆꯤꯡꯈꯩ ꯑꯃ ꯗꯛ ꯆꯤꯡꯉ ꯃꯈꯥꯗ ꯗꯣꯠ ꯑꯃ ꯍꯥꯞꯄꯗꯣ, ꯕꯤꯟꯗꯨ ꯑꯃ, ꯑꯗꯨꯅꯦꯕꯀꯣ꯫ 2 plus 2 is 5 ꯍꯥꯏꯔꯒ ꯑꯦꯛꯁꯀ꯭ꯂꯦꯃꯦꯇꯔꯤ ꯃꯥꯔꯛ ꯍꯥꯞꯄꯦꯅ, I mean 4꯫ 2 plus 2 is 5 ꯗꯣ ꯍꯥꯏꯔꯒ ꯑꯦꯛꯁꯀ꯭ꯂꯦꯃꯦꯇꯔꯤ ꯃꯥꯔꯛꯇꯣ ꯍꯥꯞꯄꯒ I mean 4꯫ 2 plus 2ꯁꯦ ꯑꯅꯤꯒ ꯑꯅꯤꯒ ꯇꯤꯟꯁꯤꯟꯅꯔꯗꯤ ꯃꯉꯥꯅꯤ ꯍꯥꯏꯕꯅꯤ, ꯂꯥꯜꯂꯦꯕꯀꯣ꯫ ꯑꯗꯩ ꯑꯩꯅ ꯍꯥꯏ ꯃꯉꯥ ꯅꯠꯇꯦ, ꯂꯥꯜꯂꯦ ꯍꯥꯏ, ꯃꯔꯤ ꯍꯥꯏꯕꯅꯤ ꯀꯥꯏꯅ ꯍꯥꯏꯕꯗꯣ, ꯑꯗꯨꯅꯦꯕ ꯍꯥꯏꯔꯤꯁꯦ꯫ ꯍꯧꯖꯤꯛ ꯍꯥꯏꯔꯤꯕ ꯗꯣ ꯍꯥꯏꯔꯤꯕ ꯁꯤꯖꯤꯟꯅꯔꯤꯕ ꯋꯥꯍꯩꯁꯦ꯫ 2 plus 2 is 5 ꯗꯣ, I mean 4, ꯁꯨꯃꯥꯏꯅꯀꯣ꯫ Call 991, what's the number ꯗꯣ꯫ 991 ꯀꯧꯔꯣ ꯍꯥꯏꯔꯕꯀꯣ꯫ ꯅꯝꯕꯔꯗꯨ ꯀꯔꯤꯅꯣ? ꯗꯣ ꯈꯪꯉꯦ ꯀꯥꯏꯅ ꯔꯤꯌꯦꯂꯥꯏꯁ ꯇꯧꯔꯛꯄꯗꯣꯀꯣ, ꯑꯗꯨꯒꯤ ꯋꯥꯗꯨꯅꯤꯗ꯫ ꯁꯤꯒꯤ ꯄꯣꯠꯁꯦ ꯑꯦꯇꯤꯃꯣꯂꯣꯖꯤꯗꯤ ꯍꯣꯃꯔ ꯊꯣꯝꯁꯟ ꯍꯥꯏꯔꯤꯕ ꯅꯣꯇꯣꯔꯤꯌꯁ ꯑꯣꯏꯕ ꯀꯥꯔꯇꯨꯟ ꯐꯦꯃꯤꯂꯤ ꯃꯦꯟꯅꯦꯕꯀꯣ ꯃꯥꯁꯦ꯫ ꯅꯣꯇꯣꯔꯤꯌꯁ ꯍꯥꯏꯕꯒꯤ ꯑꯔꯊ ꯀꯩꯅꯣ? ꯅꯣꯇꯣꯔꯤꯌꯁ ꯍꯥꯏꯕꯗꯣ ꯄ꯭ꯔꯣꯅꯟꯁꯤꯌꯦꯁꯟꯗ ꯑꯩꯈꯣꯏꯅ ꯅꯣꯇꯣꯔꯤꯌꯁ ꯍꯥꯏꯕ ꯄꯣꯠꯁꯦ ꯅꯣꯇꯣꯔꯤꯌꯁ ꯍꯥꯏꯅꯦꯕꯀꯣ꯫ ꯅꯣꯇꯣꯔꯤꯌꯁ, ꯅꯣꯇꯣꯔꯤꯌꯁ ꯍꯥꯏꯔꯤꯕ ꯋꯥꯍꯩꯁꯦ, ꯁꯤꯒꯤ ꯋꯥꯍꯩꯁꯦ ꯀꯔꯤꯅꯣ ꯍꯥꯏ ꯀꯥꯟꯗ ꯄꯣꯄꯨꯂꯔ ꯑꯣꯏꯕꯗꯨꯅꯦꯕ꯫ ꯄꯣꯄꯨꯂꯔ ꯑꯣꯏꯕꯁꯦ ꯀꯃꯥꯏꯅ ꯑꯣꯏꯒꯦ ꯍꯥꯏ ꯀꯥꯟꯗ ꯐꯠꯇꯕꯔꯣꯝꯗ, ꯑꯔꯥꯟꯕꯔꯣꯝꯗ ꯄꯣꯄꯨꯂꯔ ꯑꯣꯏꯕ, ꯐꯥꯎꯕ ꯃꯤ ꯍꯥꯏꯇꯥꯔꯦꯅꯦ꯫ ꯇꯁꯦꯡꯅ ꯐꯥꯎꯕ ꯐꯤꯂꯝ ꯑꯦꯛꯇꯔꯁ, ꯑꯦꯛꯇ꯭ꯔꯦꯁ ꯃꯌꯥꯝ ꯄꯣꯄꯨꯂꯔ ꯑꯣꯏ ꯅꯠꯇ꯭ꯔꯥ? ꯃꯤ ꯌꯥꯝ ꯃꯇꯦꯡ ꯄꯥꯡꯕ ꯐꯤꯂꯥꯟꯊ꯭ꯔꯣꯄꯤꯁꯀꯨꯝꯕ ꯃꯤꯁꯦ ꯌꯥꯝ ꯐꯥꯎꯋꯦ꯫ ꯃꯣꯏꯅ ꯐꯥꯎꯕꯁꯤꯅ ꯄꯣꯄꯨꯂꯔ ꯑꯣꯏꯕ, ꯐꯦꯃꯁ ꯑꯣꯏꯕꯁꯦ ꯄꯣꯖꯤꯇꯤꯚꯂꯤ ꯑꯣꯏꯕꯅꯦꯕ꯫ ꯅꯣꯇꯣꯔꯤꯌꯁ ꯍꯥꯏꯔꯤꯕ ꯄꯣꯠꯁꯤꯅ ꯅꯦꯒꯦꯇꯤꯚꯂꯤ ꯐꯦꯃꯁ ꯑꯣꯏꯕꯀꯣ꯫ ꯅꯦꯒꯦꯇꯤꯚ ꯑꯣꯏꯕ ꯄꯣꯠꯁꯤꯡꯗ, ꯉꯥꯎꯁꯤꯟꯅꯕ ꯄꯣꯠꯁꯤꯡꯗ, ꯅꯠꯇ꯭ꯔꯒ ꯐꯠꯇꯕ ꯄꯣꯠꯁꯤꯡꯗ ꯐꯥꯎꯕ ꯃꯤꯁꯦ ꯅꯣꯇꯣꯔꯤꯌꯁ ꯍꯥꯏꯅꯦꯕꯀꯣ꯫ ꯑꯗꯣ ꯍꯧꯖꯤꯛ ꯍꯥꯏꯔꯤꯕ ꯍꯣꯃꯔ ꯁꯤꯝꯁꯟ ꯍꯥꯏꯔꯤꯕ ꯅꯨꯄꯥꯁꯦ ꯌꯥꯝꯅ ꯀꯥꯔꯇꯨꯟ ꯐꯦꯃꯤꯂꯤꯒꯤ ꯅꯣꯇꯣꯔꯤꯌꯁ ꯑꯣꯏꯕ ꯃꯤꯅꯦꯕꯀꯣ꯫ ꯍꯧꯖꯤꯛ ꯍꯥꯏꯔꯤꯕ ꯋꯥꯍꯩ, ꯗꯣ ꯍꯥꯏꯔꯤꯕ ꯋꯥꯍꯩꯁꯦ ꯁꯤ ꯃꯉꯣꯟꯗ ꯀ꯭ꯔꯦꯗꯤꯠ ꯄꯤꯕ, ꯃꯥꯅ ꯍꯧꯖꯤꯛꯀꯤ ꯄꯣꯠꯁꯦ ꯃꯃꯤꯡ ꯆꯠꯍꯟꯈꯤꯕꯅꯦꯕ, ꯍꯧꯖꯤꯛꯀꯤ ꯋꯥꯍꯩꯁꯤꯀꯣ꯫ ꯑꯗꯨꯅ ꯀꯔꯤꯒꯨꯝꯕ ꯅꯪꯅ ꯌꯥꯝꯅ ꯄꯪꯕ ꯊꯕꯛ ꯑꯃ ꯇꯧꯔꯨꯕ ꯈꯨꯗꯤꯡꯗ ꯅꯪꯅ ꯁꯤꯒꯤ ꯄꯣꯠꯁꯦ ꯑꯗꯨꯝ ꯁꯤꯖꯤꯟꯅꯕ ꯌꯥꯏꯕ, ꯁꯤꯒꯤ ꯋꯥꯍꯩꯁꯦ꯫ ꯈꯪꯍꯧꯔꯦꯀꯣ? ꯌꯥꯔꯦꯀꯣ? I think that's okay. ꯀꯩꯒꯨꯝꯕ ꯀꯟꯐ꯭ꯌꯨꯖꯟ ꯑꯃ ꯂꯩꯔꯒꯗꯤ ꯑꯗꯨꯝ ꯀꯃꯦꯟ ꯕꯣꯛꯁꯇ, ꯆꯥꯠ ꯕꯣꯛꯁꯇ ꯑꯗꯨꯝ ꯍꯥꯏꯕꯤꯔꯛꯑꯣ꯫ ꯗꯥꯎꯅꯔ, ꯗꯥꯎꯅꯔ, DOWNER ꯀꯣ, DOWNER, ꯗꯥꯎꯅꯔ ꯀꯥꯏꯕꯗꯣ꯫ ꯑꯗꯨꯗꯤ ꯀꯩꯅꯣ? Something or someone that is depressing, anything that makes one sad ꯍꯥꯏꯕꯅꯤꯀꯣ꯫ ꯀꯔꯤꯒꯨꯝꯕ, ꯁꯝꯊꯤꯡ ꯍꯥꯏꯕꯗꯤ ꯀꯔꯤꯒꯨꯝꯕ ꯄꯣꯠ ꯑꯃꯀꯣ, ꯁꯝꯋꯥꯟ ꯍꯥꯏꯗꯤ ꯀꯅꯥꯒꯨꯝꯕ ꯄꯣꯠ ꯑꯃ, ꯗꯤꯄ꯭ꯔꯦꯁꯤꯡ ꯑꯣꯏꯍꯟꯕ ꯍꯥꯏꯇꯥꯔꯦ, ꯍꯔꯥꯎ ꯅꯨꯡꯉꯥꯏꯍꯟꯗꯕ ꯍꯥꯏꯇꯥꯔꯦ꯫ ꯃꯣꯏꯁꯤꯅ ꯀꯅꯥꯒꯨꯝꯕ ꯑꯃ ꯅꯨꯡꯉꯥꯏꯍꯟꯗꯕ, ꯋꯥꯈꯜ ꯅꯨꯡꯉꯥꯏꯍꯟꯗꯕ ꯍꯥꯏꯇꯥꯔꯦ꯫ ꯋꯥꯈꯜ ꯅꯨꯡꯉꯥꯏꯍꯟꯗꯕ ꯃꯤꯁꯦ ꯁꯨꯃꯥꯏꯅ ꯋꯥꯈꯜ ꯅꯨꯡꯉꯥꯏꯍꯟꯗꯕ, ꯃꯤꯕꯨ ꯋꯥꯈꯜ ꯅꯨꯡꯉꯥꯏꯍꯟꯗꯕ ꯅꯠꯇ꯭ꯔꯒꯅ ꯀꯩꯅꯣ ꯇꯧꯕ ꯄꯣꯠ ꯑꯃꯅ, ꯃꯤ ꯑꯃꯅ ꯃꯤꯕꯨ ꯋꯥꯈꯜ ꯅꯨꯡꯉꯥꯏꯍꯟꯗꯕ ꯅꯠꯇ꯭ꯔꯒꯅ ꯄꯣꯠ ꯑꯃꯅ ꯋꯥꯈꯜ ꯅꯨꯡꯉꯥꯏꯍꯟꯗꯕ, ꯑꯗꯨꯝꯕꯁꯦ ꯑꯩꯈꯣꯏꯅ ꯗꯥꯎꯅꯔ ꯍꯥꯏꯅꯦꯕꯀꯣ꯫ For example, Tomba was a real downer last night. All he could talk about were his problems. Tomba was a real downer last night. ꯇꯣꯝꯕꯁꯤ ꯉꯔꯥꯡ ꯅꯨꯃꯤꯗꯥꯡꯗꯤ ꯑꯁꯦꯡꯕ ꯃꯤ ꯅꯨꯡꯉꯥꯏꯍꯟꯗꯕꯗꯨ ꯑꯣꯏꯔꯦ꯫ ꯃꯅꯤꯄꯨꯔꯗꯗꯤ ꯀꯃꯥꯏ ꯍꯥꯏꯅꯤꯀꯣ? ꯃꯅꯤꯄꯨꯔꯤꯒꯤ ꯋꯥꯍꯩꯗꯗꯤ ꯗꯥꯎꯅꯔ ꯍꯥꯏꯕꯁꯤ ꯀꯩ ꯍꯥꯏꯗꯣꯏꯅꯣ? ꯃꯤ ꯌꯥꯝ ꯅꯨꯡꯉꯥꯏꯍꯟꯗꯕ ꯍꯥꯏꯇꯥꯔꯦ, ꯃꯤꯉꯣꯟꯗ ꯑꯋꯥꯕ ꯄꯤꯕ, ꯑꯋꯥꯕ ꯄꯨꯔꯛꯄ ꯑꯗꯨꯒꯨꯝꯕꯗꯣ ꯍꯥꯏꯇꯥꯔꯦ꯫ All he could talk about were his problems. ꯃꯥꯅ ꯉꯥꯡꯕ ꯉꯝꯈ꯭ꯔꯤꯕ, ꯍꯥꯏꯕꯗꯤ ꯃꯥꯅ ꯉꯥꯡꯈ꯭ꯔꯤꯕ ꯃꯌꯥꯝꯁꯦ ꯃꯥꯒꯤ ꯁꯃꯁ꯭ꯌꯥ, ꯄꯨꯟꯁꯤꯒꯤ ꯄ꯭ꯔꯣꯕ꯭ꯂꯦꯝ ꯃꯌꯥꯝꯗꯨ ꯉꯥꯛꯇꯅꯤ ꯁꯤꯅꯦꯕ꯫ ꯍꯥꯏꯕꯗꯤ ꯐꯠꯇꯕ ꯄꯣꯠ, ꯀꯩꯅꯣ ꯇꯧꯕ, ꯅꯨꯡꯉꯥꯏꯇꯕ ꯄꯣꯠ ꯑꯃ ꯑꯩꯅ ꯋꯥꯔꯤ ꯑꯗꯨꯝ ꯂꯤ ꯂꯩꯔꯒꯗꯤ ꯃꯤꯁꯤꯡ, ꯇꯥꯔꯤꯕ ꯃꯤꯁꯤꯡ ꯂꯣꯏ ꯅꯨꯡꯉꯥꯏꯔꯣꯏꯗꯣꯏꯅꯦꯕ, ꯋꯥꯈꯜ ꯅꯨꯡꯉꯥꯏꯔꯣꯏꯗꯣꯏꯅꯦꯕ꯫ ꯑꯗꯨꯅꯤ ꯍꯥꯏꯁꯦ꯫ ꯑꯗꯨꯅ ꯍꯔꯥꯎ ꯅꯨꯡꯉꯥꯏꯅ ꯂꯩꯔꯝꯕ ꯃꯤꯁꯤꯡꯗꯣ, ꯄꯥꯔꯇꯤꯗꯒ ꯂꯩꯔꯝꯕꯗꯣ, ꯃꯥꯅ ꯃꯥꯒꯤ ꯄ꯭ꯔꯣꯕ꯭ꯂꯦꯝꯗꯨ ꯂꯣꯏꯅ ꯑꯗꯨꯝ ꯁꯥ ꯂꯩꯔꯒꯗꯤ ꯃꯤꯁꯤꯡꯗꯣ ꯋꯥꯈꯜ ꯅꯨꯡꯉꯥꯏꯔꯣꯏꯗꯣꯏꯅꯦꯕ꯫ ꯑꯗꯨꯅꯦꯕ ꯍꯥꯏꯔꯤꯁꯤꯀꯣ꯫ Tomba was a real downer last night. All he could talk about were his problems. ꯑꯗꯒꯤ ꯑꯦꯛꯖꯥꯝꯄꯜ ꯅꯝꯕꯔ 2ꯗ, it was a real downer to hear that all those kids got killed in the school bus accident. It was a real downer to hear that all those kids got killed in the school bus accident. School ꯕꯁꯀꯤ ꯑꯦꯛꯁꯤꯗꯦꯟꯗ ꯑꯉꯥꯡ ꯄꯨꯂꯞ ꯁꯤꯈꯤꯕꯒꯤ ꯃꯇꯥꯡꯗꯣ, ꯁ꯭ꯀꯨꯜ ꯕꯁꯀꯤ ꯑꯦꯛꯁꯤꯗꯦꯟꯗ ꯑꯉꯥꯡ ꯂꯣꯏ ꯍꯥꯠꯇꯣꯛꯈꯤꯕ ꯍꯥꯏꯇꯥꯔꯦ, ꯁꯤꯈꯤꯕ, ꯑꯦꯛꯁꯤꯗꯦꯟꯗꯨꯅ ꯃꯔꯝ ꯑꯣꯏꯔꯒ ꯁꯤꯈꯤꯕꯗꯣ, ꯑꯗꯨ ꯇꯥꯕꯁꯦ ꯑꯁꯦꯡꯕꯒꯤ ꯋꯥꯈꯜ ꯅꯨꯡꯉꯥꯏꯇꯅꯉꯥꯏ, ꯋꯥꯈꯜ ꯅꯨꯡꯉꯥꯏꯍꯟꯗꯅꯉꯥꯏ ꯄꯣꯠ ꯑꯃꯅꯤ ꯍꯥꯏꯕꯅꯤꯀꯣ꯫ It was a real downer to hear that all those kids got killed in the school bus accident ꯍꯥꯏꯕ꯫ ꯑꯦꯇꯤꯃꯣꯂꯣꯖꯤꯗꯤ ꯀꯩꯅꯣꯅꯤꯀꯣ, ꯑꯩꯈꯣꯏꯅ ꯀꯔꯤꯒꯨꯝꯕ ꯑꯩꯈꯣꯏꯒꯤ ꯏꯃꯣꯁꯟꯁꯦ ꯄꯣꯖꯤꯇꯤꯚ ꯑꯣꯏꯔꯒꯗꯤ, ꯑꯩꯈꯣꯏ ꯄꯣꯖꯤꯇꯤꯚ ꯏꯃꯣꯁꯟ ꯂꯩꯔꯒꯗꯤ, ꯑꯩꯈꯣꯏꯒꯤ ꯋꯥꯈꯜꯁꯦ ꯍꯦꯄꯤ ꯊꯣꯠꯁ ꯑꯣꯏꯔꯒꯗꯤ, ꯈꯜꯂꯤ ꯋꯥꯈꯜ, ꯊꯣꯠꯁ ꯍꯥꯏꯗꯤ ꯋꯥꯈꯜꯁꯤꯡꯗꯨꯅꯤꯅꯀꯣ, ꯍꯔꯥꯎꯕ ꯑꯣꯏꯔꯒꯗꯤ ꯑꯩꯈꯣꯏꯁꯦ ꯑꯞ ꯑꯣꯏꯔꯤꯅꯦꯕ, UP ꯑꯞꯁꯦ ꯑꯣꯏꯔꯤꯅꯦꯕ꯫ ꯀꯔꯤꯒꯨꯝꯕ ꯑꯩꯈꯣꯏꯅ ꯋꯥꯈꯜ ꯅꯨꯡꯉꯥꯏꯇ꯭ꯔꯕ, ꯗꯤꯄ꯭ꯔꯦꯁꯤꯡ ꯑꯣꯏꯔꯕ, ꯗꯤꯄ꯭ꯔꯦꯁ ꯑꯣꯏꯔꯕꯀꯣ, ꯑꯗꯨ ꯑꯣꯏꯇꯥꯔꯒꯗꯤ ꯑꯩꯈꯣꯏꯁꯦ ꯗꯥꯎꯟ ꯑꯣꯏꯔꯤꯅꯦꯕ꯫ ꯑꯗꯨꯅ ꯍꯧꯖꯤꯛ ꯍꯥꯏꯔꯤꯕ ꯗꯥꯎꯟ ꯍꯥꯏꯔꯤꯕ ꯄꯣꯠꯁꯤꯕꯨ ꯀꯣꯁ ꯇꯧꯔꯤꯕ ꯄꯣꯠꯇꯨꯗ ꯑꯩꯅ ꯗꯥꯎꯅꯔ ꯍꯥꯏꯅ ꯍꯥꯏꯕ ꯋꯥꯅꯦꯕ, ꯗꯥꯎꯅꯔ꯫ ꯗꯥꯎꯟ ꯑꯣꯏꯍꯜꯂꯤꯕ ꯄꯣꯠꯇꯨ ꯅꯠꯇ꯭ꯔꯒꯅ ꯃꯤꯗꯨꯕꯨ ꯑꯩꯅ ꯗꯥꯎꯅꯔ ꯍꯥꯏꯅ ꯀꯧꯁꯤꯟꯕꯒꯤ ꯋꯥꯅꯤꯗ꯫ ꯒ꯭ꯌꯥꯟ ꯇꯥꯏꯀꯣ? ꯗ꯭ꯔꯦꯁ ꯇꯨ ꯀꯤꯜ ꯍꯥꯏꯕ, ꯗ꯭ꯔꯦꯁ ꯇꯨ ꯀꯤꯜ, DRESSED, dressed, dressed ꯈꯪꯉꯤꯀꯣ? ꯐꯤꯔꯣꯜ ꯁꯦꯠꯄ, ꯐꯤꯖꯣꯜ ꯁꯦꯠꯄꯗꯣ ꯗ꯭ꯔꯦꯁ ꯍꯥꯏꯗꯅꯀꯣ꯫ ꯗ꯭ꯔꯦꯁ ꯇꯨ ꯀꯤꯜ, ꯇꯨ ꯀꯤꯜ ꯍꯥꯏꯗꯤ ꯍꯥꯠꯅꯕ ꯍꯥꯏꯕꯅꯤꯀꯣ꯫ ꯍꯥꯠꯅꯕ ꯗ꯭ꯔꯦꯁ ꯁꯦꯠꯄ, ꯍꯥꯠꯅꯕ ꯗ꯭ꯔꯦꯁ ꯁꯦꯠꯄ ꯍꯥꯏꯕꯅꯤ꯫ ꯃꯥꯒꯤ ꯂꯤꯇꯔꯦꯜ ꯃꯤꯅꯤꯡꯗꯤ ꯍꯥꯠꯅꯕ ꯗ꯭ꯔꯦꯁ ꯁꯦꯠꯄ ꯍꯥꯏꯕꯅꯦꯕꯀꯣ꯫ ꯑꯗꯨꯕꯨ ꯑꯩꯈꯣꯏ ꯁ꯭ꯂꯦꯡꯗꯗꯤ ꯋꯦꯌꯔꯤꯡ ꯐꯦꯁꯅꯦꯕꯜ ꯀ꯭ꯂꯣꯊꯤꯡ ꯍꯥꯏꯕꯅꯤꯀꯣ꯫ ꯐꯦꯁꯅꯦꯕꯜ ꯑꯣꯏꯕ ꯐꯤꯖꯣꯜ ꯁꯦꯠꯄꯀꯣ꯫ Dressed in one's most stylish and sophisticated apparel ꯍꯥꯏꯕꯅꯤꯀꯣ꯫ ꯃꯤꯒꯤ ꯂꯩꯖꯔꯤꯕ, ꯃꯤꯗꯨꯅ ꯂꯩꯖꯔꯤꯕ ꯃꯥꯒꯤ ꯀ꯭ꯂꯣꯊꯤꯡ ꯃꯌꯥꯝꯒꯤ ꯃꯔꯛꯇ ꯈ꯭ꯋꯥꯏꯗꯒꯤ ꯁ꯭ꯇꯥꯏꯂꯤꯁ ꯑꯣꯏꯕ ꯗ꯭ꯔꯦꯁꯀꯨꯝꯕ ꯑꯩꯈꯣꯏꯅ ꯐꯤꯖꯣꯜꯁꯦ ꯁꯦꯠꯄ ꯏꯟꯕꯁꯦ ꯁꯤꯅꯦꯕ ꯗ꯭ꯔꯦꯁ ꯇꯨ ꯀꯤꯜ ꯍꯥꯏꯔꯤꯁꯦꯀꯣ꯫ ꯇꯣꯝꯕ is really dressed to kill. ꯇꯣꯝꯕ ꯍꯥꯏꯔꯒꯨꯝꯁꯤꯅꯦ, ꯅꯨꯄꯤ ꯃꯃꯤꯡ ꯑꯃ ꯍꯥꯏꯔꯁꯤꯅꯦ, ꯆꯥꯎꯕꯤ ꯍꯥꯏꯔꯁꯤꯅꯦ꯫ ꯆꯥꯎꯕꯤ is really dressed to kill. ꯗ꯭ꯔꯦꯁꯁꯤꯗ EDꯅꯤꯀꯣ, ꯊꯥꯔꯠ ꯐꯣꯝꯅꯦꯕꯀꯣ꯫ ꯆꯥꯎꯕꯤ is really dressed to kill. Everyone in the room is looking at her ꯍꯥꯏꯔꯁꯦꯕ꯫ ꯆꯥꯎꯕꯤꯁꯤ ꯐꯦꯁꯅꯦꯕꯜ ꯑꯣꯏꯕ, ꯌꯥꯝ ꯁ꯭ꯇꯥꯏꯂꯤꯁ ꯑꯣꯏꯕ ꯗ꯭ꯔꯦꯁ ꯁꯦꯠꯂꯦ꯫ ꯀꯥꯁꯤꯗ ꯃꯤ ꯈꯨꯗꯤꯡꯃꯛꯅ ꯃꯉꯣꯟꯗ ꯌꯦꯡꯉꯤ ꯍꯥꯏꯅꯦꯕ꯫ ꯀꯥꯁꯤꯗ ꯃꯤ ꯈꯨꯗꯤꯡꯅ ꯃꯉꯣꯟꯗ ꯌꯦꯡꯉꯤ ꯀꯣ꯫ ꯔꯨꯝ ꯏꯁ ꯂꯨꯀꯤꯡ ꯍꯥꯏꯗꯤ ꯀꯩꯅꯣꯅꯦꯕ, ꯄ꯭ꯔꯦꯖꯦꯟ ꯀꯟꯇꯤꯅ꯭ꯌꯨꯁꯅꯦꯕꯀꯣ, ꯍꯥꯏꯕꯗꯤ ꯑꯦꯛꯁꯟꯗꯨ ꯀꯟꯇꯤꯅ꯭ꯌꯨꯁ ꯇꯧꯔꯤꯕ ꯀꯣ꯫ ꯑꯦꯛꯁꯟꯗꯨ ꯀꯟꯇꯤꯅ꯭ꯌꯨꯁ ꯇꯧꯔꯒ ꯍꯧꯖꯤꯛ ꯍꯧꯖꯤꯛ ꯇꯧꯔ ꯂꯩꯔꯤꯕ ꯄꯣꯠꯇꯣ ꯑꯩꯈꯣꯏꯅ ꯄ꯭ꯔꯦꯖꯦꯟ ꯀꯩꯅꯣꯅꯦꯕ, ꯀꯟꯇꯤꯅ꯭ꯌꯨꯁꯅꯦꯕꯀꯣ꯫ ꯆꯥꯎꯕꯤ is really dressed to kill. Everyone in the room is looking at her. ꯀꯥꯗ ꯂꯩꯔꯤꯕ ꯃꯤꯄꯨꯝ ꯈꯨꯗꯤꯡꯃꯛꯅ ꯃꯉꯣꯟꯗ ꯌꯦꯡꯉꯤ ꯍꯥꯏꯅ꯫ ꯑꯗꯒꯤ ꯁꯦꯀꯦꯟ ꯑꯦꯛꯖꯥꯝꯄꯜ ꯅꯝꯕꯔ 2ꯗꯀꯣ, ꯇꯣꯝꯕꯤ ꯍꯥꯏꯔꯁꯦꯕꯀꯣ꯫ ꯇꯣꯝꯕꯤ was dressed to kill for her date on Saturday night. Date ꯍꯥꯏꯗꯤ ꯎꯅꯕ ꯈꯣꯠꯅꯕꯀꯣ, ꯅꯨꯄꯤꯒ ꯅꯨꯄꯥꯒ ꯅꯠꯇ꯭ꯔꯒꯅ ꯅꯨꯄꯤꯒ ꯅꯨꯄꯤꯒ, ꯃꯤ ꯀꯩꯅꯣ ꯀꯥꯡꯕꯨꯗꯤ ꯅꯨꯄꯤꯒ ꯅꯨꯄꯤꯒ ꯄꯥꯝꯅꯕꯁꯨ ꯌꯥꯎꯏ, ꯅꯨꯄꯥꯒ ꯅꯨꯄꯥ ꯄꯥꯝꯅꯕ ꯀꯥꯡꯕꯨꯁꯨ ꯌꯥꯎꯏꯗꯅꯀꯣ, ꯍꯣꯃꯣꯁꯦꯛꯁꯨꯋꯦꯜꯁꯀꯨꯝꯕꯀꯣ꯫ ꯑꯗꯨꯒꯨꯝꯕ ꯑꯣꯏꯔꯁꯨ ꯌꯥꯏ, ꯀꯔꯤꯒꯨꯝꯕ ꯗꯦꯠ ꯑꯣꯏꯔꯒꯗꯤꯀꯣ꯫ ꯑꯗꯨꯅ ꯇꯣꯝꯕꯤ ꯍꯥꯏꯔꯤꯕ ꯅꯨꯄꯤꯁꯦ ꯃꯥꯒꯤ ꯄ꯭ꯔꯣꯒ꯭ꯔꯥꯝꯗꯨꯒꯤ, ꯗꯦꯠꯇꯨꯒꯤ ꯎꯅꯕꯗꯨꯒꯤꯗꯃꯛꯇ ꯗ꯭ꯔꯦꯁꯇꯣ ꯌꯥꯝꯅ ꯐꯦꯁꯅꯦꯕꯜ ꯑꯣꯏꯕ, ꯌꯥꯝ ꯁ꯭ꯇꯥꯏꯂꯤꯁ ꯑꯣꯏꯕ ꯗ꯭ꯔꯦꯁꯇꯣ ꯁꯦꯠꯂꯝꯃꯤ ꯍꯥꯏꯅꯦꯕ, ꯁꯇꯔꯗꯦ ꯅꯥꯏꯠꯀꯤꯗꯀꯣ, ꯁꯇꯔꯗꯦꯒꯤ ꯅꯨꯃꯤꯗꯥꯡꯒꯤꯗ꯫ ꯇꯣꯝꯕꯤ was dressed to kill for her date on Saturday night ꯍꯥꯏꯅꯦꯕ꯫ ꯑꯗꯒꯤ ꯍꯧꯖꯤꯛ ꯍꯥꯏꯔꯤꯕ ꯏꯇꯤꯃꯣꯂꯣꯖꯤꯁꯦ ꯍꯧꯔꯛꯐꯝꯁꯦ ꯀꯩꯅꯣ ꯍꯥꯏ ꯀꯥꯟꯗ, the idea that your appearance could be so strong and powerful that you would kill anyone who sees you. ꯀꯣ, ꯑꯄꯤꯌꯔꯦꯟꯁ ꯍꯥꯏꯕꯗꯤ ꯀꯩꯅꯣ? ꯁꯛꯇꯝꯗꯨꯅꯤꯀꯣ꯫ ꯑꯄꯤꯌꯔꯦꯟꯁ ꯍꯥꯏꯕꯗꯤ ꯁꯛꯇꯝ, ꯃꯄꯥꯟ ꯊꯣꯡꯒꯤ ꯁꯛꯇꯝꯗꯣ꯫ ꯑꯗꯨꯅ ꯑꯩꯈꯣꯏꯅ "Don't look at the outward appearance" ꯍꯥꯏꯕꯀꯣ, ꯃꯄꯥꯟ ꯊꯣꯡꯒꯤ ꯁꯛꯇꯝꯗ ꯌꯦꯡꯒꯅꯨ ꯍꯥꯏꯔꯅꯦꯕ꯫ Don't look at the outward appearance. Outward appearance, outward ꯍꯥꯏꯗꯤ ꯃꯄꯥꯟ ꯊꯣꯡꯀꯣ꯫ ꯑꯗꯨꯅ "Don't look at the outward appearance" ꯍꯥꯏꯔꯤꯁꯤ ꯃꯄꯥꯟ ꯊꯣꯡꯒꯤ ꯁꯛꯇꯝꯗ ꯌꯦꯡꯒꯅꯨ꯫ See the beauty of the heart, ꯊꯃꯣꯏꯅꯨꯡꯒꯤ ꯐꯖꯕꯗꯣ ꯑꯗꯨ ꯎꯖꯧ ꯍꯥꯏꯕꯅꯦꯕ꯫ Look at the beauty of the heart, ꯊꯃꯣꯏꯒꯤ ꯐꯖꯕꯗꯨ ꯌꯦꯡꯉꯨ, ꯅꯠꯇ꯭ꯔꯒꯅ see the beauty of the heart, ꯁꯨꯃꯥꯏꯅꯀꯣ꯫ ꯑꯗꯨꯅ ꯍꯧꯖꯤꯛ ꯍꯥꯏꯔꯤꯕ ꯗ꯭ꯔꯦꯁꯁꯦ ꯑꯩꯈꯣꯏꯅ ꯐꯖꯅ ꯁꯦꯠꯇꯅ ꯃꯃꯜ ꯌꯥꯝꯕ, ꯑꯩꯅ ꯀ꯭ꯔꯣꯔ ꯄꯤꯕ ꯗ꯭ꯔꯦꯁ ꯑꯃ ꯁꯦꯠꯂꯤ ꯈꯜꯂꯁꯤ, ꯌꯥꯝꯅ ꯁ꯭ꯇꯥꯏꯂꯤꯁ ꯑꯣꯏꯕ, ꯐꯦꯁꯅꯦꯕꯜ ꯑꯣꯏꯕꯀꯣ꯫ ꯁꯤꯅ ꯑꯩꯁꯦ ꯌꯥꯝꯅ ꯄꯥꯋꯔꯐꯨꯜ ꯑꯣꯏꯕ, ꯁ꯭ꯇꯔꯣꯡ ꯑꯣꯏꯕ, ꯑꯀꯟꯕ ꯁꯛꯇꯤ ꯂꯩꯕ ꯃꯤ ꯑꯃ ꯑꯣꯏꯅ ꯎꯗꯣꯏꯅꯦꯕ꯫ ꯑꯗꯨꯅ ꯑꯩꯁꯦ ꯍꯥꯠꯄ ꯉꯝꯕ, ꯃꯤ ꯍꯥꯠꯄ ꯉꯝꯕ ꯆꯞ ꯃꯥꯟꯅꯩ ꯑꯃꯔꯣꯝꯗ ꯍꯥꯏꯔꯒꯗꯤ꯫ ꯍꯥꯏꯕꯗꯤ ꯀꯤꯜ ꯍꯥꯏꯕꯗꯤ ꯆꯨꯝꯅ ꯁ꯭ꯂꯦꯡꯒꯤ ꯑꯣꯏꯅꯀꯣ, ꯗꯣꯃꯤꯅꯦꯠ ꯇꯧꯕ ꯂꯩꯗꯅꯀꯣ, ꯗꯣꯃꯤꯅꯦꯠ ꯈꯪꯉꯦꯅꯀꯣ꯫ ꯑꯗꯒꯤ ꯗꯤꯐꯤꯠ ꯀꯣ, ꯉꯝꯕ, ꯅꯣꯛ ꯑꯣꯚꯔ ꯀꯥꯏꯗꯣ꯫ ꯗꯣꯃꯤꯅꯦꯠ ꯍꯥꯏꯁꯦ ꯃꯊꯛ ꯀꯥꯕ, ꯃꯌꯥꯝꯁꯤꯕꯨ ꯅꯝꯊꯕ ꯉꯝꯕꯗꯨ ꯗꯣꯃꯤꯅꯦꯠ ꯀꯧꯏꯗꯅꯀꯣ꯫ ꯗꯤꯐꯤꯠ ꯍꯥꯏꯁꯤꯁꯨ ꯉꯝꯕꯗꯨꯅꯤꯀꯣ꯫ ꯅꯣꯛ ꯑꯣꯚꯔ ꯀꯥꯏꯁꯦ ꯊꯣꯝꯖꯤꯟꯕꯗꯨꯅ ꯉꯝꯕꯗꯨꯅꯤꯀꯣ꯫ ꯑꯩꯅ ꯎꯕ ꯃꯤ ꯈꯨꯗꯤꯡ ꯍꯥꯏꯇꯥꯔꯦꯅꯦ꯫ ꯑꯗꯒꯤ ꯗꯤꯔꯥꯏꯚ ꯇꯧꯈꯤꯕꯅꯦꯕ ꯍꯧꯖꯤꯛꯀꯤ ꯋꯥꯍꯩꯁꯦ, ꯗ꯭ꯔꯦꯁ ꯇꯨ ꯀꯤꯜ ꯍꯥꯏꯔꯤꯕ ꯋꯥꯍꯩꯁꯦ꯫ ꯒ꯭ꯌꯥꯟ ꯇꯥꯔꯦꯀꯣ? ꯗꯝꯞ, DUMP, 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 dump ꯍꯥꯏꯁꯦ, ꯑꯩꯈꯣꯏꯅ ꯗꯝꯞ ꯍꯥꯏꯔꯤꯁꯤ ꯑꯩꯈꯣꯏꯅ ꯁꯨꯝ ꯈꯪꯕꯗ ꯌꯥꯝꯅ ꯃꯣꯠꯄ ꯃꯐꯝ ꯅꯠꯇ꯭ꯔꯥ, ꯃꯅꯝꯒ ꯅꯝꯊꯤꯕ ꯑꯗꯨꯒꯨꯝꯕ ꯃꯐꯝꯁꯦ ꯑꯩꯈꯣꯏꯅ ꯗꯝꯞ ꯍꯥꯏꯗꯅꯀꯣ꯫ ꯑꯗꯨꯅ ꯁꯤꯒꯤ ꯁ꯭ꯂꯦꯡꯁꯤꯒꯤ ꯑꯔꯊꯗꯤ ꯀꯩꯅꯣ? An ugly or run down place, a disgusting place to live. ꯂꯩꯕꯗ ꯇꯨꯀꯠꯆꯕ ꯃꯐꯝ, ꯌꯥꯝꯅ ꯊꯤꯕ ꯃꯐꯝ ꯍꯥꯏꯇꯥꯔꯦꯅꯦ, ꯑꯃꯣꯠ ꯑꯀꯥꯏꯒ ꯌꯥꯝ ꯂꯩꯕ ꯃꯐꯝ꯫ ꯁꯤꯒꯨꯝꯕꯁꯦ ꯑꯩꯈꯣꯏꯅ ꯀꯩꯅꯣ, ꯗꯝꯞ ꯍꯥꯏꯅꯦꯕꯀꯣ꯫ My apartment is such dump, I really should move. My apartment is such a dump, I really should move. ꯑꯩꯒꯤ ꯂꯩꯐꯝꯁꯦ, ꯑꯄꯥꯔꯠꯃꯦꯟ ꯀꯥ ꯀꯔꯤ ꯀꯔꯥꯡ ꯑꯦꯔꯤꯌꯥꯗꯨꯅꯦꯕꯀꯣ, ꯑꯄꯥꯔꯠꯃꯦꯟ ꯍꯥꯏꯁꯦ꯫ ꯁꯤ ꯃꯐꯝꯁꯦ ꯄꯨꯔꯥ ꯗꯤꯁꯒꯁꯇꯤꯡ ꯑꯣꯏ, ꯑꯒ꯭ꯂꯤ ꯑꯣꯏ, ꯌꯥꯝ ꯊꯤ ꯈꯣꯠꯂꯤꯀꯣ, ꯂꯩꯕ ꯌꯥꯝ ꯅꯨꯡꯉꯥꯏꯇꯦ, ꯃꯅꯝ ꯅꯝꯊꯤ ꯀꯣ, ꯗꯤꯁꯒꯁꯇꯤꯡ ꯑꯣꯏ, ꯇꯨꯀꯠꯆꯩ꯫ ꯑꯗꯨꯅ ꯑꯩ ꯃꯐꯝꯁꯤꯗꯒꯤ ꯆꯠꯄ ꯇꯥꯔꯦ꯫ ꯑꯩ ꯃꯐꯝꯁꯤꯗꯒꯤ ꯆꯠꯈ꯭ꯔꯗꯕꯅꯤ, ꯆꯠꯈ꯭ꯔꯅꯤ ꯍꯥꯏꯕꯁꯦ꯫ "I really should move" ꯍꯥꯏꯅꯦꯕꯀꯣ꯫ ꯒ꯭ꯌꯥꯟ ꯇꯥꯔꯦꯀꯣ? ꯑꯦꯇꯤꯃꯣꯂꯣꯖꯤꯁꯤꯗꯤ ꯑꯩꯅ ꯅꯣꯏꯅ ꯁꯨꯝ ꯈꯪꯅꯕ, ꯑꯇꯩ ꯑꯦꯛꯁꯇ꯭ꯔꯥ ꯚꯣꯀꯦꯕꯨꯂꯔꯤꯁꯨ ꯈꯪꯅꯕ ꯍꯥꯏꯅ ꯑꯩꯅ ꯍꯥꯏꯕ ꯋꯥꯅꯦꯕ꯫ ꯑꯦꯇꯤꯃꯣꯂꯣꯖꯤꯁꯤꯗꯤ ꯗꯔꯀꯥꯔ ꯂꯩꯇꯦꯕꯀꯣ, ꯃꯥꯒꯤ ꯔꯨꯠꯁꯦ, ꯍꯧꯔꯛꯐꯝꯁꯦ ꯈꯪꯉꯒꯗꯤ ꯑꯗꯨꯝ ꯑꯦꯛꯁꯄ꯭ꯂꯦꯟ ꯇꯧꯕꯗ ꯅꯣꯏꯗ ꯚꯣꯀꯦꯕꯨꯂꯔꯤ ꯈꯔ ꯂꯩꯍꯧꯋꯤꯗꯅꯀꯣ, ꯑꯗꯨꯒꯤ ꯑꯩꯅ ꯁꯨꯝ ꯑꯦꯛꯁꯄ꯭ꯂꯦꯟ ꯇꯧꯕꯒꯤ ꯋꯥꯅꯤꯗ꯫ ꯚꯣꯀꯦꯕꯨꯂꯔꯤꯁꯦ ꯌꯥꯝ ꯈꯪꯉꯤꯈꯩ, ꯏꯪꯂꯤꯁ ꯉꯥꯡꯕ ꯋꯥꯟꯁ ꯍꯩꯈ꯭ꯔꯒꯗꯤꯀꯣ, ꯚꯣꯀꯦꯕꯨꯂꯔꯤ ꯑꯩꯅ ꯈꯪꯉꯤ ꯃꯌꯥꯝꯁꯦ ꯑꯩ ꯁꯤꯖꯤꯟꯅꯔꯒ ꯀꯩꯅꯣ ꯇꯧꯕ ꯉꯝꯗꯣꯏꯅꯦꯕ, ꯍꯦꯟꯅ ꯉꯝꯗꯣꯏꯅꯦꯕꯀꯣ, ꯑꯗꯨꯒꯤ ꯍꯥꯏꯕꯒꯤ ꯋꯥꯅꯤꯗ꯫ ꯑꯔꯂꯤ ꯕꯔꯗ, ꯅꯦꯛꯁꯇꯤ ꯑꯔꯂꯤ ꯕꯔꯗ ꯀꯣ꯫ ꯑꯔꯂꯤ ꯍꯥꯏꯗꯤ ꯉꯟꯕꯗꯨꯅꯤꯅꯀꯣ, ꯕꯔꯗ ꯍꯥꯏꯗꯤ ꯎꯆꯦꯛꯅꯤꯗꯅ꯫ ꯂꯤꯇꯔꯦꯜ ꯃꯤꯅꯤꯡꯗꯗꯤ ꯆꯞ ꯆꯥꯕꯤ ꯋꯥꯍꯩꯒꯤ ꯋꯥꯍꯩ ꯍꯟꯗꯣꯛꯄꯗꯨꯕꯨ ꯑꯩꯈꯣꯏꯅ ꯂꯤꯇꯔꯦꯜ ꯍꯥꯏꯕꯀꯣ꯫ ꯑꯔꯂꯤ ꯕꯔꯗ ꯍꯥꯏꯔꯤꯁꯤꯀꯣ, someone who wakes up and starts working very early in the day, someone who arrives before an event begins ꯍꯥꯏꯕꯅꯦꯕ꯫ ꯀꯅꯥꯒꯨꯝꯕ ꯉꯟꯅ ꯍꯧꯒꯠꯂꯒ ꯊꯕꯛ ꯁꯨꯕ ꯍꯧꯕꯀꯣ, ꯑꯌꯨꯛ ꯉꯟꯇꯥ ꯉꯟꯇꯥ ꯉꯟꯅ ꯍꯧꯒꯠꯂꯒ ꯊꯕꯛ ꯁꯨꯕ ꯍꯧꯕ, ꯅꯠꯇ꯭ꯔꯒꯅ ꯀꯅꯥꯒꯨꯝꯕ ꯊꯧꯗꯣꯛ ꯑꯃꯒꯤ ꯃꯐꯝꯗ ꯍꯥꯏꯇꯥꯔꯦꯅꯦ, ꯉꯟꯅ ꯂꯥꯛꯄꯁꯦ, ꯃꯤ ꯑꯝꯇ ꯂꯥꯛꯇ꯭ꯔꯤꯉꯩꯗꯒ ꯉꯟꯅ ꯂꯥꯛꯄ ꯃꯤꯁꯦ ꯑꯔꯂꯤ ꯕꯔꯗ ꯀꯧꯋꯦꯕꯀꯣ꯫ Someone who wakes up and starts working very early in the day, someone who arrives before an event begins ꯍꯥꯏꯅꯦꯕꯀꯣ꯫ Tom's a real early bird. Tom is a real early bird. He is always the first person at the office in the morning ꯀꯣ꯫ ꯇꯣꯝꯕꯁꯦ ꯑꯁꯦꯡꯕꯃꯛꯀꯤ ꯑꯔꯂꯤ ꯕꯔꯗꯅꯤ꯫ ꯃꯥꯗꯤ ꯑꯣꯐꯤꯁꯇ ꯑꯌꯨꯛ ꯈꯨꯗꯤꯡꯒꯤ ꯈ꯭ꯋꯥꯏꯗꯒꯤ ꯉꯟꯕ ꯃꯤ ꯑꯣꯏ ꯍꯥꯏꯅꯦꯕ꯫ Tom's a real early bird. He is always the first person at the office in the morning. ꯁꯨꯃꯥꯏꯅ ꯍꯥꯏꯕ ꯌꯥꯏꯕꯀꯣ꯫ ꯑꯦꯇꯤꯃꯣꯂꯣꯖꯤꯁꯤꯅ ꯀꯩꯅꯣ ꯍꯥꯏꯀꯥꯟꯗ, ꯑꯩꯈꯣꯏꯒꯤ ꯀꯩꯅꯣ ꯄ꯭ꯔꯣꯚꯔꯕ ꯑꯃ ꯂꯩꯗꯅꯀꯣ, ꯅꯣꯏꯁꯨ ꯇꯥꯔꯝꯃꯅꯦꯕ, ꯄꯣꯏꯝꯒꯨꯝꯕꯗꯒ ꯌꯥꯎꯕ, ꯁ꯭ꯇꯣꯔꯤꯒꯨꯝꯕꯗꯒ ꯌꯥꯎꯕ ꯑꯗꯨꯒꯨꯝꯕ ꯄ꯭ꯔꯣꯚꯔꯕ ꯑꯃ ꯇꯥꯔꯝꯃꯅꯤꯀꯣ, ꯐ꯭ꯔꯦꯁꯁꯦ, "The early bird catches the worm" ꯍꯥꯏꯕꯁꯦ, ꯑꯉꯟꯕ ꯎꯆꯦꯛꯇꯨꯅ ꯇꯤꯟꯗꯣ ꯐꯥꯏ ꯍꯥꯏꯕꯅꯦꯕꯀꯣ꯫ "The early bird catches the worm", ꯑꯉꯟꯕ ꯎꯆꯦꯛꯇꯨꯅ ꯇꯤꯟ ꯐꯥꯏ ꯍꯥꯏꯕꯅꯦꯕ꯫ ꯍꯥꯏꯗꯤ ꯇꯤꯟ ꯃꯌꯥꯝ ꯑꯃ ꯅꯥꯄꯤ ꯁꯤꯡꯅꯥꯗ ꯄꯛꯇꯅ ꯇꯣꯡꯗꯅ ꯃꯆꯤꯟꯖꯥꯛ ꯆꯥ ꯂꯩꯔꯝꯗꯣꯏꯅꯤ ꯅꯠꯇ꯭ꯔꯥ? ꯈ꯭ꯋꯥꯏꯗꯒꯤ ꯉꯟꯕ ꯎꯆꯦꯛꯇꯨꯗꯤ ꯄꯥꯏꯊꯔꯛꯑꯒ ꯃꯥꯅ ꯎꯔꯛꯇꯣꯏꯅꯦꯕ꯫ ꯃꯥꯅ ꯈ꯭ꯋꯥꯏ ꯍꯥꯟꯅ ꯎꯔꯃꯤꯅ ꯃꯥꯅ ꯇꯥꯞ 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 ꯂꯥꯛꯑ ꯆꯥꯊꯣꯛꯈ꯭ꯔꯅꯤꯗꯅ꯫ ꯍꯧꯖꯤꯛ ꯍꯥꯏꯔꯤꯕ ꯐ꯭ꯔꯦꯁꯁꯦ, ꯄ꯭ꯔꯣꯚꯔꯕꯁꯦ, ꯁꯤꯗꯒꯤ ꯑꯩꯈꯣꯏꯅ ꯍꯧꯖꯤꯛ ꯍꯥꯏꯔꯤꯕ ꯑꯃꯦꯔꯤꯀꯥꯟ ꯁ꯭ꯂꯦꯡꯁꯤ ꯗꯤꯔꯥꯏꯚ ꯇꯧꯈꯤꯕꯅꯦꯕ꯫ ꯈꯪꯉꯦꯀꯣ? ꯌꯥꯔꯕꯣ? ꯃꯊꯪꯗ ꯏꯠ, ꯂꯤꯠ꯫ ꯂꯤꯠ ꯍꯥꯏꯁꯦ ꯑꯩꯈꯣꯏꯅ ꯂꯦꯠ ꯍꯥꯏꯅ ꯄ꯭ꯔꯣꯅꯥꯎꯟꯁ ꯇꯧꯋꯤꯗꯅꯀꯣ꯫ ꯂꯦꯠ ꯀꯩꯅꯣꯗꯣ ꯈꯪꯉꯤꯅ? ꯃꯤꯁꯤꯗꯨ ꯈꯪꯉꯤꯀꯣ, ꯂꯦꯠ ꯍꯥꯏꯕꯗꯣ? ꯃꯤꯁꯤꯗꯨꯅꯤꯀꯣ ꯂꯦꯠ ꯍꯥꯏꯁꯦ꯫ ꯍꯧꯖꯤꯛ ꯍꯥꯏꯔꯤꯕ ꯃꯤꯁꯤ ꯂꯦꯠꯇꯣ, ꯑꯗꯨꯒꯤ ꯃꯇꯥꯡꯗꯅꯦꯕꯀꯣ꯫ ꯏꯠ ꯂꯦꯠ ꯍꯥꯏꯕꯗꯤ ꯃꯤꯁꯤ ꯆꯥꯎ ꯍꯥꯏꯕꯅꯦꯕꯀꯣ, ꯃꯤꯁꯤ ꯆꯥꯎ꯫ ꯑꯥꯔꯊꯗꯤ ꯃꯥꯒꯤ ꯑꯥꯔꯊꯁꯤ ꯀꯩꯅꯣ ꯁ꯭ꯂꯦꯡꯁꯤꯒꯤ? One who is shot at with a gun is said to eat lead as an exclamation. The phrase is directed toward the intended target. ꯀꯅꯥꯒꯨꯝꯕ ꯑꯃ ꯅꯣꯡꯃꯩꯅ ꯀꯥꯞꯄꯗꯣ, ꯑꯗꯣ ꯑꯩꯈꯣꯏꯅ ꯇꯨ ꯏꯠ ꯂꯤꯠ ꯀꯧꯋꯦꯕ, ꯇꯨ ꯏꯠ ꯂꯦꯠ ꯀꯧꯋꯦꯕꯀꯣ, ꯃꯤꯁꯤ ꯆꯥꯍꯟꯕ ꯀꯧꯋꯦꯕ꯫ ꯅꯣꯡꯃꯩ ꯍꯥꯏꯁꯦ ꯃꯤꯁꯤ, ꯅꯣꯡꯃꯩ ꯃꯔꯨ ꯁꯦꯝꯕꯗ ꯃꯤꯁꯤ ꯌꯥꯎꯋꯤꯗꯅ, ꯑꯔꯨꯝꯕꯗꯣꯀꯣ꯫ ꯂꯨꯝꯗ꯭ꯔꯒꯗꯤ, ꯅꯣꯡꯃꯩ ꯃꯔꯨꯁꯤꯅ ꯂꯨꯝꯗ꯭ꯔꯒꯗꯤ ꯄꯥꯏꯕ ꯀꯥꯟꯗ ꯇꯥꯔꯒꯦꯠ ꯆꯨꯝꯅ ꯄꯥꯏꯔꯣꯏꯗꯣꯏꯅꯦꯕ, ꯅꯠꯇ꯭ꯔꯥ? ꯑꯗꯨꯅ ꯃꯤꯁꯤꯁꯦ ꯍꯥꯞꯄꯦꯕꯀꯣ꯫ ꯑꯗꯨꯅ ꯑꯩꯈꯣꯏꯅ ꯑꯦꯛꯁꯀ꯭ꯂꯦꯃꯦꯁꯟ ꯑꯣꯏꯅ ꯍꯥꯏꯇꯥꯔꯦ ꯁꯤꯖꯤꯟꯅꯕꯅꯦꯕ꯫ ꯍꯧꯖꯤꯛ ꯍꯥꯏꯔꯤꯕ ꯐ꯭ꯔꯦꯁꯁꯤꯅ ꯑꯩꯈꯣꯏꯅ ꯀꯥꯞꯀꯗꯧꯔꯤꯕ ꯃꯤꯗꯨꯗ ꯇꯥꯔꯒꯦꯠ ꯇꯧꯕꯅꯦꯕꯀꯣ꯫ "Eat lead," yelled the bank robber as he fired his gun at the police outside. "Eat lead," ꯃꯤꯁꯤꯁꯤ ꯆꯥꯎ ꯀꯣ, ꯍꯥꯏꯗꯤ ꯕꯨꯂꯦꯠꯁꯤ ꯆꯥꯎ, ꯅꯣꯡꯃꯩ ꯃꯔꯨꯁꯤ ꯆꯥꯎ ꯍꯥꯏꯅ ꯕꯦꯡꯛ ꯔꯣꯕꯔꯁꯤꯅ ꯅꯣꯡꯃꯩ ꯇꯥꯛ ꯂꯥꯎ ꯀꯥꯞꯄ, ꯅꯣꯡꯃꯩꯗꯨ ꯇꯥꯛ ꯀꯥꯞꯊꯠꯂꯒꯀꯣ, ꯄꯨꯂꯤꯁ ꯃꯄꯥꯟꯗ ꯂꯩꯕ ꯄꯨꯂꯤꯁꯇꯨꯗ ꯀꯥꯞꯄꯒ ꯃꯥꯅ ꯂꯥꯎꯔꯛꯄꯒꯤ ꯋꯥꯅꯤꯗ, "ꯃꯤꯁꯤꯁꯤ ꯆꯥꯎ" ꯅꯠꯇ꯭ꯔꯒꯅ "ꯅꯣꯡꯃꯩ ꯃꯔꯨꯁꯤ ꯆꯥꯎ" ꯍꯥꯏꯅꯀꯣ ꯂꯥꯎꯔꯛꯄꯒꯤ ꯋꯥꯅꯦꯕ꯫ "Eat lead," yelled the bank robber as he fired his gun at the police outside. "Eat lead" ꯀꯣ ꯍꯥꯏꯔꯒ ꯑꯦꯛꯁꯀ꯭ꯂꯦꯃꯦꯇꯔꯤ ꯃꯥꯔꯛ ꯑꯃ ꯍꯥꯞꯄꯣꯕꯀꯣ, "Eat lead." ꯑꯗꯨꯒ ꯕ꯭ꯔꯦꯀꯦꯠꯀꯤ ꯃꯅꯨꯡꯗꯀꯣ, ꯑꯩꯅ ꯀꯔꯤꯒꯨꯝꯕ ꯀꯅꯥꯒꯨꯝꯕ ꯑꯃꯅ ꯍꯥꯏꯕꯗꯨ ꯐꯣꯡꯗꯣꯛꯄ ꯑꯣꯏꯔꯒꯗꯤ, ꯑꯩꯅ ꯑꯣꯜꯋꯦꯁ ꯍꯥꯏꯗꯤ ꯗꯥꯏꯔꯦꯛ ꯁ꯭ꯄꯤꯆꯇꯀꯣ, ꯗꯥꯏꯔꯦꯛ ꯁ꯭ꯄꯤꯆꯇ ꯑꯩꯅ ꯍꯥꯏꯒꯦ ꯍꯥꯏꯔꯒꯗꯤ, ꯗꯥꯏꯔꯦꯛ ꯃꯤꯅ ꯍꯥꯏꯔꯤꯕ ꯄꯣꯠꯇꯣ ꯑꯩꯅ ꯏꯟꯚꯔꯇꯦꯠ ꯀꯣꯃꯥꯒꯤ, ꯗꯕꯜ ꯏꯟꯚꯔꯇꯦꯠ ꯀꯣꯃꯥꯒꯤ ꯃꯅꯨꯡꯗ ꯊꯝꯒꯅꯦꯕꯀꯣ꯫ ꯑꯗꯨꯒ ꯑꯦꯛꯁꯀ꯭ꯂꯦꯃꯦꯇꯔꯤ ꯃꯥꯔꯛ ꯑꯃ ꯍꯥꯞꯄꯅꯦꯕ꯫ ꯑꯗꯨꯒ ꯀꯟꯇꯤꯅ꯭ꯌꯨ ꯇꯧꯕ ꯌꯥꯔꯦ, ꯁꯨꯃꯥꯏꯅ ꯍꯥꯏꯔꯝꯃꯤ ꯍꯥꯏꯅ ꯍꯥꯏꯕ ꯌꯥꯔꯦꯗꯅꯀꯣ꯫ "Eat lead," yelled, yelled ꯍꯥꯏꯗꯤ ꯂꯥꯎꯕꯗꯣꯀꯣ, the bank robber as he fired his gun at the police outside. Fired ꯍꯥꯏꯗꯤ ꯀꯥꯞꯄꯗꯨꯅꯤꯀꯣ꯫ As he fired his gun, ꯃꯥꯅ ꯅꯣꯡꯃꯩꯗꯨ ꯀꯥꯞꯅ ꯀꯥꯞꯅ ꯀꯣ, ꯀꯥꯞꯄꯛꯑꯒ ꯀꯥꯏ ꯍꯥꯏꯕꯗꯣ꯫ ꯑꯗꯨꯅ ꯁꯤꯒꯤ ꯑꯦꯇꯤꯃꯣꯂꯣꯖꯤ ꯑꯩꯅ ꯉꯁꯥꯏ ꯍꯥꯏꯒꯨꯝꯅ ꯃꯥꯒꯤ ꯔꯨꯠꯁꯦ, "A bullet is made of lead, so when a gun is fired at someone, the intended target might be eating lead, that is, bringing the bullet inside their body." ꯕꯨꯂꯦꯠꯁꯦ ꯂꯦꯗ ꯍꯥꯏꯕ ꯃꯁꯤꯁꯤꯅ ꯁꯦꯝꯃꯤ ꯅꯠꯇ꯭ꯔꯥ? ꯃꯁꯤꯁꯤꯅ ꯁꯦꯝꯃꯤ꯫ ꯑꯗꯨꯅ ꯅꯣꯡꯃꯩꯁꯤ ꯀꯥꯞꯄꯀꯥꯟꯗ, ꯀꯅꯥꯒꯨꯝꯕ ꯑꯝꯗ ꯀꯥꯞꯄꯀꯥꯟꯗ, ꯍꯧꯖꯤꯛ ꯍꯥꯏꯔꯤꯕ ꯏꯟꯇꯦꯟꯗꯦꯗ ꯇꯥꯔꯒꯦꯠꯁꯦ ꯑꯩꯅ ꯀꯥꯞꯄꯤꯕꯁꯦ, ꯁꯤꯅ ꯅꯣꯡꯃꯩ ꯃꯔꯨꯗꯣ ꯂꯦꯗꯇꯨ ꯆꯥꯕꯒꯨꯝꯕꯅꯦꯕ, ꯃꯁꯤꯗꯨ ꯆꯥꯕꯒꯨꯝꯕꯅꯦ ꯅꯠꯇ꯭ꯔꯥ? ꯃꯔꯝꯗꯤ ꯍꯧꯖꯤꯛ ꯍꯥꯏꯔꯤꯕ ꯃꯁꯤꯁꯤ, ꯕꯨꯂꯦꯠꯁꯤ ꯃꯥꯒꯤ ꯍꯛꯆꯥꯡ ꯃꯅꯨꯡꯗ ꯆꯪꯈꯤꯗꯣꯏꯅꯦꯕ꯫ ꯑꯗꯨꯅ ꯑꯦꯇꯤꯃꯣꯂꯣꯖꯤꯅꯤꯀꯣ꯫ ꯒ꯭ꯌꯥꯟ ꯇꯥꯍꯧꯗ꯭ꯔꯗꯤ ꯑꯗꯨꯝ ꯍꯥꯏꯕꯤꯔꯛꯎꯀꯣ ꯆꯥꯠ ꯕꯣꯛꯁꯇ꯫ ꯑꯗꯒꯤ ꯏꯠꯁ, EATS ꯀꯣ, EATS, ꯏꯠꯁ ꯍꯥꯏꯕꯗꯣ, food, particularly simple, inexpensive food. ꯆꯤꯟꯖꯥꯛꯅꯦꯕꯀꯣ꯫ ꯏꯠꯁ ꯍꯥꯏꯁꯦ ꯆꯤꯟꯖꯥꯛꯅꯦꯕ꯫ ꯑꯁꯦꯡꯕꯩꯗꯤ ꯏꯠꯁ ꯍꯥꯏꯁꯦ ꯀꯩꯅꯣ? ꯊꯔꯗ ꯄꯔꯁꯟ ꯁꯤꯡꯒꯨꯂꯔꯗ ꯑꯩꯈꯣꯏꯅ ꯆꯥꯕ ꯍꯥꯏꯕ ꯋꯥꯍꯩꯁꯤ ꯁꯤꯖꯤꯟꯅꯀꯥꯟꯗ ꯏꯠꯁꯤ S ꯍꯥꯞꯆꯤꯜꯂꯒ ꯏꯠꯁ ꯍꯥꯏꯍꯟꯗ꯭ꯔꯣ? ꯊꯔꯗ ꯄꯔꯁꯟ ꯁꯤꯡꯒꯨꯂꯔꯒꯤ ꯃꯊꯪꯗ ꯁꯤꯒꯤ ꯚꯔꯕꯁꯤ ꯗꯥꯏꯔꯦꯛ ꯂꯥꯛꯑꯒꯗꯤ, ꯑꯇꯩ ꯑꯇꯩ ꯃꯔꯛꯇ ꯀꯔꯤꯝ ꯌꯥꯎꯗꯕꯤꯗ, ꯑꯩꯅ ꯏꯠ ꯍꯥꯏꯕ ꯆꯥꯕ ꯋꯥꯍꯩꯁꯤꯗ S ꯍꯥꯞꯆꯤꯜꯂꯒ ꯏꯠꯁ ꯍꯥꯏꯍꯜꯂꯦꯕ, ꯅꯠꯇ꯭ꯔꯥ? ꯁꯤꯒꯤ ꯄꯣꯠꯁꯤ ꯑꯩꯅ ꯁ꯭ꯂꯦꯡꯗꯗꯤ ꯆꯤꯟꯖꯥꯛ ꯍꯥꯏꯔꯤꯅꯦꯕ꯫ ꯆꯤꯟꯖꯥꯛꯁꯤ ꯀꯔꯝꯕ ꯆꯤꯟꯖꯥꯛꯅꯣ? ꯌꯥꯝꯅ ꯁꯤꯝꯄꯜ ꯑꯣꯏꯕ, ꯃꯃꯜ ꯌꯥꯝꯗꯕ ꯆꯤꯟꯖꯥꯛꯇꯨꯅꯦꯕ꯫ ꯏꯟꯑꯦꯛꯁꯄꯦꯟꯁꯤꯞ ꯐꯨꯗ꯫ ꯑꯦꯛꯁꯄꯦꯟꯁꯤꯞ ꯍꯥꯏꯗꯤ ꯃꯃꯜ ꯌꯥꯝꯕꯅꯦꯕꯀꯣ꯫ ꯁꯤꯒꯤ ꯑꯦꯟꯇꯣꯅꯤꯝ ꯍꯥꯏꯇꯥꯔꯦ, ꯑꯄꯣꯖꯤꯠꯁꯤꯅ ꯑꯩꯈꯣꯏꯅ ꯏꯟ, IN, ꯏꯟꯗꯣ ꯄ꯭ꯔꯤꯐꯤꯛꯁ ꯇꯧꯁꯤꯟꯒꯅꯦꯕ꯫ ꯄ꯭ꯔꯤꯐꯤꯛꯁ ꯍꯥꯏꯕꯗꯤ ꯃꯃꯥꯡꯗ ꯍꯥꯞꯄꯀꯣ꯫ ꯑꯗꯨꯅ ꯏꯟꯑꯦꯛꯁꯄꯦꯟꯁꯤꯞ ꯐꯨꯗ, ꯏꯟꯑꯦꯛꯁꯄꯦꯟꯁꯤꯞ ꯍꯥꯏꯔꯛꯀꯅꯦꯕ, ꯑꯦꯛꯁꯄꯦꯟꯁꯤꯞ ꯍꯥꯏꯔꯝꯕꯗꯣ꯫ "I am hungry, let's get some eats" ꯍꯥꯏꯔꯕ ꯑꯩꯅ꯫ ꯁꯤꯁꯨ ꯌꯥꯝ ꯇꯣꯏꯅ ꯁꯤꯖꯤꯟꯅꯕ ꯌꯥꯗ꯭ꯔꯥ? "I am hungry", ꯑꯩ ꯆꯥꯛ ꯂꯥꯝꯃꯦ, ꯑꯩ ꯂꯥꯝꯃꯦ ꯍꯥꯏꯔꯅꯦꯕ, "I am hungry" ꯍꯥꯏꯁꯦ꯫ "Let's get some eats." ꯑꯗꯨꯅ ꯃꯃꯜ ꯌꯥꯝꯗꯕ ꯆꯥꯅꯕ ꯈꯔ, ꯆꯤꯟꯖꯥꯛ ꯈꯔ ꯂꯧꯔꯨꯁꯤ, ꯅꯠꯇ꯭ꯔꯥ ꯊꯤꯁꯤ ꯍꯥꯏꯕꯗꯣ, "Let's get some eats" ꯁꯨꯃꯥꯏꯅ ꯍꯥꯏꯕ ꯌꯥꯏꯕꯀꯣ꯫ ꯑꯦꯒꯍꯦꯗ, ꯑꯦꯒꯍꯦꯗ ꯍꯥꯏꯁꯦ ꯀꯩꯅꯣ? EGGꯁꯤ ꯑꯦꯒ ꯅꯠꯇ꯭ꯔꯥ? ꯑꯦꯒ ꯍꯥꯏꯗꯤ ꯌꯦꯔꯨꯝꯅꯤꯀꯣ, ꯄꯨꯟꯁꯤꯜꯂꯒꯅꯤꯀꯣ꯫ ꯑꯦꯒꯍꯦꯗ, ꯌꯦꯔꯨꯝꯒꯤ ꯀꯣꯛ ꯍꯥꯏꯕꯅꯦꯕ, ꯑꯦꯒꯍꯦꯗ ꯍꯥꯏꯔꯤꯁꯤꯀꯣ꯫ ꯃꯥꯒꯤ ꯂꯤꯇꯔꯦꯜ ꯃꯤꯅꯤꯡꯗꯤ ꯌꯦꯔꯨꯝꯒꯤ ꯀꯣꯛ ꯍꯥꯏꯕ ꯌꯥꯔꯦ, ꯑꯦꯒꯍꯦꯗ ꯍꯥꯏꯔꯤꯁꯤꯀꯣ꯫ ꯑꯗꯨꯒ ꯁꯤꯒꯤ ꯁ꯭ꯂꯦꯡꯁꯤꯒꯤ ꯑꯔꯊꯅ ꯀꯩꯅꯣ? ꯑꯦꯟ ꯑꯣꯚꯔꯂꯤ ꯏꯟꯇꯦꯂꯦꯛꯆꯨꯋꯦꯜ ꯄꯔꯁꯟ ꯍꯥꯏꯕꯅꯤ꯫ ꯀꯥ ꯍꯦꯟꯖꯤꯟꯅ ꯁꯤꯡꯕ ꯃꯤ, ꯋꯥꯈꯜ ꯀꯥ ꯍꯦꯟꯅ ꯈꯟꯕ ꯃꯤꯗꯣ, ꯀꯥ ꯍꯦꯟꯅ ꯈꯟꯖꯤꯟꯕ ꯃꯤꯗꯣ, ꯌꯥꯝꯅ ꯃꯀꯣꯛ ꯂꯩꯕ, ꯏꯟꯇꯦꯂꯦꯛꯆꯨꯋꯦꯜ ꯑꯣꯏꯕ, ꯀꯥ ꯍꯦꯟꯅ ꯍꯥꯏꯇꯥꯔꯦꯅꯦ, ꯀꯥ ꯍꯦꯟꯅ ꯋꯥꯈꯜ ꯈꯟꯕ ꯑꯗꯨꯒꯨꯝꯕ ꯃꯤꯁꯦ ꯑꯩꯈꯣꯏꯅ ꯀꯔꯤ ꯍꯥꯏ? Overly intellectual person, someone who thinks too much ꯍꯥꯏꯅꯦꯕ꯫ ꯑꯗꯨꯅ ꯇꯣꯝꯕ can't order lunch without using an algebraic formula. What an egghead! ꯇꯣꯝꯕꯁꯦ ꯂꯟꯆ ꯑꯃꯐꯥꯎ ꯑꯣꯔꯗꯔ ꯇꯧꯕ ꯉꯝꯗꯦ ꯑꯜꯖꯦꯕ꯭ꯔꯥꯒꯤ ꯐꯣꯔꯃꯨꯂꯥ ꯌꯥꯎꯗ꯭ꯔꯒꯗꯤ ꯁꯤꯅꯦꯕ꯫ What an egghead! ꯀꯔꯝꯕ ꯑꯦꯒꯍꯦꯗꯅꯣ ꯁꯤꯗꯤ? What an egghead! ꯍꯥꯏꯗꯤ ꯑꯁ, ꯌꯥꯝꯅ ꯀꯩꯅꯣ ꯇꯧꯕ ꯑꯦꯒꯍꯦꯗꯅꯤ ꯀꯥꯏ ꯍꯥꯏꯕꯗꯣꯀꯣ, ꯋꯥꯈꯜ ꯌꯥꯝ ꯈꯟꯕ, ꯏꯟꯇꯦꯂꯦꯛꯆꯨꯋꯦꯜ ꯑꯣꯏꯕ, ꯋꯥꯈꯜ ꯌꯥꯝ ꯈꯟꯖꯤꯟꯕ ꯃꯤꯅꯤ ꯀꯥꯏ ꯍꯥꯏꯕꯗꯣ, what an egghead ꯍꯥꯏꯅꯦꯕ꯫ ꯑꯗꯨꯒ ꯑꯩꯈꯣꯏꯅ ꯑꯦꯛꯁꯀ꯭ꯂꯦꯃꯦꯇꯔꯤ ꯃꯥꯔꯛ ꯑꯃꯇꯛ ꯍꯥꯞꯆꯤꯜꯂꯅꯦꯕꯀꯣ꯫ Those eggheads in the media are always giving advice, but they don't know anything about real life. Politicians ꯑꯣꯏꯔꯝꯕ ꯌꯥꯏ, ꯅꯠꯇ꯭ꯔꯒ ꯑꯦꯅꯤꯕꯣꯗꯤ ꯍꯥꯏꯇꯥꯔꯦ, ꯃꯤꯗꯤꯌꯥꯗꯀꯣ ꯋꯥ ꯌꯥꯝ ꯉꯥꯡꯕꯗꯣ, ꯋꯥ ꯌꯥꯝ ꯉꯥꯡꯉꯒ ꯁꯤ ꯇꯧ, ꯁꯤ ꯇꯧ ꯍꯥꯏꯅ ꯑꯦꯗꯚꯥꯏꯁ, ꯄꯥꯎꯇꯥꯛ ꯃꯌꯥꯝ ꯑꯃ ꯄꯤꯕꯁꯦ ꯄꯤ, ꯑꯗꯨꯕꯨ ꯃꯈꯣꯏꯗꯤ ꯔꯤꯌꯦꯜ ꯂꯥꯏꯐ, ꯑꯁꯦꯡꯕ ꯄꯨꯟꯁꯤꯒꯤ ꯃꯔꯝꯗ ꯀꯔꯤꯝ ꯈꯪꯗꯦ ꯍꯥꯏꯕꯅꯦꯕ꯫ Those eggheads in the media are always giving advice, but they don't know anything about real life. Intellectual, overly intellectual ꯑꯣꯏꯕ ꯃꯤꯗꯤꯌꯥꯗ ꯂꯩꯔꯤꯕ ꯀꯥꯡꯕꯨꯁꯦ, ꯃꯈꯣꯏꯗꯤ ꯄꯥꯎꯇꯥꯛ ꯑꯗꯨꯝ ꯄꯤ, ꯄꯥꯎꯇꯥꯛ ꯌꯥꯝꯃꯟꯅ ꯄꯤꯀꯣ, ꯑꯗꯨꯝ ꯄꯤ, ꯑꯗꯨꯕꯨ ꯑꯁꯦꯡꯕ ꯄꯨꯟꯁꯤꯒꯤ ꯃꯔꯝꯗꯗꯤ ꯃꯈꯣꯏ ꯀꯔꯤꯝꯇ ꯈꯪꯗꯦ ꯍꯥꯏꯕꯅꯦ꯫ ꯁꯤꯁꯨ ꯌꯥꯝ ꯇꯣꯏ ꯁꯤꯖꯤꯟꯅꯕ ꯌꯥꯗ꯭ꯔꯥ ꯗꯦꯂꯤ ꯀꯟꯚꯔꯖꯦꯁꯟꯗ? ꯃꯤꯅ ꯑꯦꯗꯚꯥꯏꯁ ꯀꯌꯥꯝ ꯄꯤꯁꯤꯟꯗꯅ ꯈꯣꯠꯆꯤꯟꯗꯅ ꯇꯧꯔ, ꯁꯨꯃꯥꯏꯅ ꯇꯧ, ꯁꯨꯃꯥꯏꯅ ꯇꯧ ꯇꯧꯁꯜꯂꯛꯑꯗꯤ, "Don't be an egghead" ꯍꯥꯏꯕ ꯌꯥꯏꯕꯀꯣ, or "You are an egghead" ꯍꯥꯏꯕ ꯌꯥꯏꯀꯣ꯫ Those eggheads in the media are always giving advice, but they don't know anything about real life, about real life ꯍꯥꯏꯗꯤ ꯑꯁꯦꯡꯕ ꯄꯨꯟꯁꯤꯒꯤ ꯃꯔꯝꯗ ꯍꯥꯏꯕꯅꯤ꯫ Any question? Etymology ꯈꯪꯅꯤꯡꯕ꯭ꯔꯥ? ꯑꯦꯇꯤꯃꯣꯂꯣꯖꯤꯗꯤ ꯀꯩꯅꯣꯅꯤ, ꯌꯥꯝꯅ ꯋꯥꯈꯜ ꯈꯟꯕ ꯃꯤꯁꯤꯡꯁꯦ, ꯌꯥꯝꯅ ꯋꯥꯈꯜ ꯈꯟꯕ ꯃꯤꯁꯤꯡꯁꯦ ꯃꯀꯣꯛ ꯌꯥꯝ ꯆꯥꯎꯔꯝꯗꯧ ꯃꯥꯟꯗ꯭ꯔꯣ? ꯑꯗꯨꯒ ꯃꯈꯣꯏꯒꯤ ꯕ꯭ꯔꯦꯟꯁꯦ ꯀꯩ ꯇꯧꯔꯝꯒꯅꯤ ꯍꯥꯏ ꯀꯥꯟꯗ, ꯍꯧꯖꯤꯛ ꯍꯥꯏꯔꯤꯕ ꯑꯆꯧꯕ ꯕ꯭ꯔꯦꯟꯗꯣ ꯍꯣꯜ ꯇꯧꯕ ꯉꯝꯃꯝꯒꯅꯦꯕꯀꯣ꯫ ꯑꯗꯨꯅ ꯍꯧꯖꯤꯛ ꯍꯥꯏꯔꯤꯕ ꯃꯈꯣꯏꯒꯤ ꯆꯥꯎꯔꯕ ꯃꯀꯣꯛꯁꯦ, ꯕ꯭ꯔꯦꯟꯁꯦ, ꯌꯦꯔꯨꯝ ꯑꯆꯧꯕ ꯑꯃ ꯃꯥꯜꯂꯝꯒꯅꯤ ꯁꯤꯅꯦꯕ꯫ ꯑꯗꯨꯗꯒꯤ ꯂꯥꯛꯄꯅꯦꯕ ꯍꯧꯔꯛꯐꯝꯁꯦꯀꯣ꯫ ꯑꯦꯒꯍꯦꯗ ꯍꯥꯏꯈ꯭ꯔꯤꯁꯦ꯫ ꯑꯦꯅꯤ ꯀ꯭ꯋꯦꯁꯆꯟ ꯃꯌꯥꯝ ꯍꯪꯅꯕ ꯌꯥꯕ ꯈꯔ ꯍꯪꯉꯣ꯫ ꯆꯥꯠ ꯕꯣꯛꯁꯇ ꯇꯧꯁꯤꯜꯂꯛꯑꯣ꯫ ꯏꯟꯇꯔꯦꯛꯁꯟ ꯇꯧꯒꯦ ꯍꯥꯏꯔꯒꯅ ꯏꯟꯇꯔꯦꯛꯁꯟ ꯑꯗꯨꯝ ꯇꯧꯕ ꯌꯥꯏ, ꯀꯩꯁꯨ ꯀꯥꯏꯗꯦꯀꯣ꯫ ꯀ꯭ꯋꯦꯁꯆꯟ ꯍꯪꯒꯦ ꯍꯥꯏꯔꯒꯅ ꯀ꯭ꯋꯦꯁꯆꯟ ꯍꯪꯖꯤꯜꯂꯛꯑꯣ ꯆꯥꯠ ꯕꯣꯛꯁꯇ꯫ I'll wait for you. Interaction ꯄꯥꯝꯕ꯭ꯔꯥ? ꯀꯩꯅꯣ, 10 ꯃꯤꯅꯤꯠꯁꯀꯨꯝꯕ ꯂꯩꯔꯤ, ꯅꯠꯇ꯭ꯔꯒꯅ ꯀ꯭ꯂꯥꯁꯁꯤ ꯀꯟꯇꯤꯅ꯭ꯌꯨ ꯄꯥꯝꯕ꯭ꯔꯥ ꯍꯥꯏꯕꯗꯨ 10 ꯁꯦꯀꯦꯟꯁꯀꯤ ꯃꯅꯨꯡꯗ ꯆꯥꯠ ꯕꯣꯛꯁꯇ ꯍꯥꯏꯕꯤꯔꯛꯑꯣ꯫ Interaction or continuing the class? Which one do you want? ꯇꯨꯝꯈ꯭ꯔꯖꯥꯠꯂꯥ ꯀꯥꯡꯕꯨꯁꯦ? Are you asleep, guys? Are you asleep? Okay. Sapna wants to continue. Who wants to do Vidyarani? Okay. Okay, let's continue. Do over ꯍꯥꯏꯁꯦ ꯀꯩ ꯍꯥꯏꯅꯣ? Do over ꯍꯥꯏꯕ꯫ DO, do ꯀꯣ, ꯇꯧꯕꯗꯣꯀꯣ꯫ DO, do over ꯍꯥꯏꯕꯗꯤ ꯑꯃꯨꯛꯀ ꯇꯧꯕꯗꯣ, ꯑꯃꯨꯛꯀ ꯇꯧꯕꯗꯣ꯫ Do over ꯍꯥꯏꯗꯤ ꯑꯃꯨꯛꯀ ꯇꯧꯕꯗꯨꯅꯤꯀꯣ, ꯍꯟꯖꯤꯟꯅ ꯑꯃꯨꯛꯀ ꯇꯧꯕꯗꯣ꯫ Your report isn't good. You have to do it over. Your report isn't good. ꯅꯪꯒꯤ ꯔꯤꯄꯣꯔꯠꯁꯦ ꯐꯠꯇꯦ, ꯐꯖꯗꯦ ꯀꯣ꯫ Isn't good ꯍꯥꯏꯗꯤ ꯐꯖꯗꯦ, is not good ꯍꯥꯏꯕꯅꯤꯀꯣ꯫ ꯇꯦꯟꯁꯤꯜꯂꯒ isn't ꯍꯥꯏꯕ ꯋꯥꯅꯦꯕꯀꯣ꯫ Your report isn't good. ꯅꯪꯒꯤ ꯔꯤꯄꯣꯔꯠꯇꯣ ꯐꯖꯗꯦ꯫ You have to do it over. ꯅꯪ ꯑꯃꯨꯛꯀ ꯇꯧꯒꯗꯕꯅꯤ꯫ Your report isn't good. You have to do it over. ꯅꯪꯒꯤ ꯔꯤꯄꯣꯔꯠꯁꯦ ꯐꯖꯗꯦ, ꯅꯪ ꯑꯃꯨꯛꯀ ꯇꯧꯒꯗꯕꯅꯤ꯫ ꯁꯨꯃꯥꯏꯅ ꯍꯥꯏꯕ ꯌꯥꯏꯕ꯫ Do over ꯀꯣ꯫ ꯑꯩꯈꯣꯏꯅ ꯀꯪꯒ꯭ꯔꯦꯆꯨꯂꯦꯠ ꯇꯧꯕ ꯀꯥꯏꯅ ꯍꯥꯏꯕꯗꯣ, ꯀꯪꯒ꯭ꯔꯦꯆꯨꯂꯦꯁꯟꯁ ꯀꯥꯏꯅ ꯍꯥꯏꯕꯗꯨꯒꯤ ꯑꯥꯔꯊꯁꯦ ꯀꯩꯅꯣ? ꯀꯪꯒ꯭ꯔꯦꯆꯨꯂꯦꯠ ꯑꯣꯟ, ꯐ꯭ꯔꯦꯁꯅꯤꯀꯣ꯫ Congratulate on, ꯍꯥꯏꯁꯤ ꯀꯩꯅꯣ? ꯊꯥꯒꯠꯄ ꯐꯣꯡꯗꯣꯛꯄꯗꯣ꯫ ꯃꯤꯁꯦ ꯄ꯭ꯔꯦꯁ ꯇꯧꯕꯗꯣ ꯑꯩꯈꯣꯏꯅ ꯄ꯭ꯔꯦꯁ ꯈꯪꯉꯤꯀꯣ? ꯊꯥꯒꯠꯄꯗꯣ꯫ ꯁꯛꯁꯦꯁꯀꯨꯝꯕ ꯑꯆꯤꯞꯃꯦꯟ ꯑꯃ ꯇꯧꯕ ꯀꯥꯟꯗ, ꯑꯩꯈꯣꯏꯅ ꯀꯔꯤꯒꯨꯝꯕ ꯑꯃ ꯃꯥꯏ ꯄꯥꯛꯄ ꯀꯥꯟꯗ, ꯑꯩꯈꯣꯏꯅ ꯊꯥꯒꯠꯄ ꯐꯣꯡꯕ, ꯄ꯭ꯔꯦꯖꯤꯡ ꯇꯧꯕꯗꯣ, ꯑꯗꯨꯅꯦꯕ ꯀꯪꯒ꯭ꯔꯦꯆꯨꯂꯦꯠ ꯍꯥꯏꯁꯦ ꯑꯁꯦꯡꯕꯩꯗꯤꯀꯣ꯫ He congratulated me on my new job. ꯑꯩꯒꯤ ꯑꯅꯧꯕ ꯊꯕꯛꯇꯨꯒꯤꯗꯃꯛ, ꯊꯕꯛꯇꯨꯗ ꯃꯍꯥꯛꯅ ꯑꯩꯕꯨ ꯀꯪꯒ꯭ꯔꯦꯆꯨꯂꯦꯠ ꯇꯧꯕꯤꯔꯝꯃꯤ꯫ He congratulated me on my new job ꯍꯥꯏꯅ꯫ Or she congratulated him on his excellent speech at the conference. ꯀꯣꯟꯐꯔꯦꯟꯁꯇ ꯃꯥꯒꯤ ꯐꯖꯔꯕ, ꯑꯦꯛꯁꯂꯦꯟ ꯑꯣꯏꯔꯕ ꯀꯣ, ꯊꯣꯏꯗꯣꯛ ꯍꯦꯟꯗꯣꯛꯑꯕ ꯑꯗꯨꯒꯨꯝꯕ ꯃꯥꯒꯤ ꯁ꯭ꯄꯤꯆꯇꯨꯗ ꯃꯍꯥꯛꯅ ꯃꯍꯥꯛꯄꯨ ꯊꯥꯒꯠꯄ ꯐꯣꯡꯗꯣꯛꯂꯝꯃꯤ, ꯀꯪꯒ꯭ꯔꯦꯆꯨꯂꯦꯠ ꯇꯧꯔꯝꯃꯤ ꯍꯥꯏꯁꯦ꯫ ꯑꯩꯈꯣꯏꯅ ꯀꯪꯒ꯭ꯔꯦꯆꯨꯂꯦꯠ, ꯀꯪꯒ꯭ꯔꯦꯆꯨꯂꯦꯁꯟꯁꯀ ꯍꯥꯏꯔꯤꯗꯣ ꯑꯗꯨꯅꯦꯕꯀꯣ ꯑꯁꯦꯡꯕꯩꯗꯤ꯫ ꯀꯝꯄꯦꯌꯔ ꯋꯤꯠ ꯍꯥꯏꯗꯤ ꯀꯩꯅꯣ? Compare with, compare, compare. Don't compare me with anyone. ꯑꯩꯕꯨ ꯑꯇꯩ ꯑꯇꯩꯒ ꯆꯥꯡꯗꯝꯅꯕꯤꯒꯅꯨ ꯍꯥꯏꯕꯗꯣ꯫ Don't compare me with anyone ꯍꯥꯏꯕꯗꯤ to examine, to see the difference or similarity. ꯈꯦꯠꯅꯕ ꯅꯠꯇ꯭ꯔꯒꯅ ꯃꯥꯟꯅꯕꯗꯣ ꯌꯦꯡꯊꯣꯛꯄꯗꯣ, ꯀꯝꯄꯦꯌꯔ ꯀꯣ꯫ Compare this car with that car. ꯑꯗꯨꯒꯤ ꯀꯥꯔꯗꯨꯒ ꯁꯤ ꯀꯥꯔꯁꯤꯒ ꯆꯥꯡꯗꯝꯅꯧ꯫ ꯈꯦꯠꯅꯕ ꯌꯦꯡꯉꯨ, ꯃꯥꯟꯅꯕ ꯌꯦꯡꯉꯨ, ꯀꯔꯝꯕꯅ ꯍꯦꯟꯅ ꯐꯩ, ꯀꯔꯝꯕꯅ ꯐꯠꯇꯦ, ꯀꯔꯝꯕꯅ ꯌꯥꯡꯉꯤ, ꯀꯔꯝꯕꯅ ꯌꯥꯡꯗꯦ, ꯀꯔꯝꯕꯅ ꯅꯨꯡꯉꯥꯏꯕ ꯍꯦꯜꯂꯤ, ꯀꯔꯝꯕꯅ ꯅꯨꯡꯉꯥꯏꯇꯦ, ꯆꯥꯡꯗꯝꯅꯕ ꯅꯠꯇ꯭ꯔꯥ? Compare this car with that car ꯀꯣ, ꯁꯨꯃꯥꯏꯅ ꯍꯥꯏꯕ ꯌꯥꯏ꯫ ꯁ꯭ꯄꯤꯛ ꯑꯕꯥꯎꯠ, ꯁ꯭ꯄꯤꯛ ꯑꯕꯥꯎꯠ ꯍꯥꯏꯁꯦ ꯀꯩꯅꯣ? ꯀꯅꯥꯒꯨꯝꯕ ꯑꯃ ꯅꯠꯇ꯭ꯔꯒ ꯀꯔꯤꯒꯨꯝꯕ ꯑꯃꯒꯤ, ꯀꯅꯥꯒꯨꯝꯕ ꯑꯃ ꯅꯠꯇ꯭ꯔꯒ ꯀꯔꯤꯒꯨꯝꯕ ꯑꯃꯒꯤ ꯃꯇꯥꯡꯗ ꯉꯥꯡꯕꯁꯦ, ꯁ꯭ꯄꯤꯛ ꯑꯕꯥꯎꯠ꯫ ꯀꯅꯥꯒꯨꯝꯕ ꯑꯃ ꯅꯠꯇ꯭ꯔꯒ ꯀꯔꯤꯒꯨꯝꯕ ꯑꯃꯒꯤ ꯃꯇꯥꯡꯗ ꯑꯩꯈꯣꯏꯅ ꯉꯥꯡꯕꯁꯤ ꯁ꯭ꯄꯤꯛ ꯑꯕꯥꯎꯠ ꯍꯥꯏꯅꯦꯕ꯫ To talk about someone or something ꯍꯥꯏꯕꯅꯦꯕꯀꯣ꯫ He spoke about the necessity of reforms. Reforms ꯍꯥꯏꯗꯤ ꯑꯍꯣꯡꯕ ꯀꯩꯀꯩ ꯃꯌꯥꯝ ꯄꯨꯔꯛꯄꯗ ꯔꯤꯐꯣꯔꯝꯁ, ꯔꯤꯐꯣꯔꯃꯦꯁꯟ ꯀꯧꯏꯗꯅꯀꯣ꯫ He spoke about the necessity of reforms. ꯃꯍꯥꯛꯅ ꯑꯍꯣꯡꯕ ꯄꯨꯔꯛꯄꯒꯤ, ꯑꯅꯧꯕ ꯑꯍꯣꯡꯕ ꯄꯨꯔꯛꯄꯒꯤ ꯗꯔꯀꯥꯔ ꯂꯩꯕꯗꯣ ꯑꯗꯨꯒꯤ ꯃꯇꯥꯡꯗ ꯉꯥꯡꯉꯝꯃꯤ꯫ He spoke about the necessity of reforms. Or he can speak about her for hours. He can speak about her for hours. ꯃꯍꯥꯛꯀꯤ ꯃꯇꯥꯡꯗ ꯃꯍꯥꯛꯅ, ꯃꯍꯥꯛ ꯍꯥꯏꯗꯤ ꯅꯨꯄꯤ ꯑꯃꯒꯤ ꯃꯇꯥꯡꯗ ꯍꯥꯏꯔꯤꯁꯦ ꯍꯔꯀꯣ, ꯃꯍꯥꯛꯅ ꯃꯍꯥꯛꯀꯤ ꯃꯇꯥꯡꯗ ꯄꯨꯡ ꯀꯌꯥ ꯑꯃ ꯉꯥꯡꯕ ꯉꯝꯃꯤ ꯍꯥꯏꯕꯅꯦꯕꯀꯣ꯫ ꯀꯨꯏꯅ ꯉꯥꯡ ꯉꯝꯕꯗꯨꯅꯦꯕꯀꯣ꯫ He can speak about her for hours. For hours ꯍꯥꯏꯕ ꯑꯔꯊꯗꯤ ꯀꯨꯏꯅ ꯂꯦꯞꯇꯅ ꯉꯥꯡ ꯉꯝꯕꯗꯣ꯫ ꯃꯉꯣꯟꯗ, ꯃꯥꯒꯤ ꯀꯣꯛꯇꯨꯗ ꯃꯥꯒꯤ ꯃꯔꯝꯗ ꯃꯌꯥꯝ ꯂꯩꯕꯗꯣ, ꯑꯗꯨꯅ ꯀꯨꯏꯅ ꯑꯗꯨꯝ ꯉꯥꯡꯉ ꯂꯩꯕ ꯉꯝꯃꯤꯗꯅꯀꯣ꯫ ꯑꯗꯨꯅꯤ ꯍꯥꯏꯁꯦ꯫ ꯀꯠ ꯑꯦꯀ꯭ꯔꯣꯁ ꯍꯥꯏꯁꯦ ꯀꯩꯅꯣ? ꯀꯠ ꯑꯦꯀ꯭ꯔꯣꯁ ꯍꯥꯏꯕ, CUT, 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 cut. Phrasal ꯚꯔꯕꯅꯤꯀꯣ ꯑꯩꯈꯣꯏꯅ ꯇꯝꯃꯤꯁꯦ꯫ ꯑꯃꯦꯔꯤꯀꯟ ꯁ꯭ꯂꯦꯡ ꯂꯣꯏꯁꯤꯟꯈ꯭ꯔꯦꯀꯣ꯫ ꯐ꯭ꯔꯦꯁꯦꯜ ꯚꯔꯕꯅꯤ ꯑꯩꯈꯣꯏꯅ ꯍꯧꯔꯛꯏꯁꯦꯀꯣ, ꯉꯁꯥꯏꯒꯤꯗꯨꯗꯩ ꯍꯧꯈ꯭ꯔꯕꯅꯤ꯫ ꯀꯠ ꯑꯦꯀ꯭ꯔꯣꯁ ꯍꯥꯏꯁꯦ ꯀꯩ ꯍꯥꯏꯅꯣ? ꯀꯠ ꯑꯦꯀ꯭ꯔꯣꯁ ꯍꯥꯏꯗꯤ ꯂꯝꯕꯤꯗꯣ ꯇꯦꯟꯁꯤꯟꯅꯕ ꯑꯩꯈꯣꯏꯅ ꯁꯝꯖꯤꯟꯕꯗꯣ꯫ ꯑꯩꯈꯣꯏꯅ ꯀꯩꯒꯨꯝꯕ ꯑꯃ ꯆꯠꯂꯒ ꯑꯩꯈꯣꯏꯅ ꯊꯛ ꯁꯝꯖꯤꯟꯕꯗꯣ, ꯈꯔ ꯂꯝꯕꯤꯗꯣ ꯈꯔ ꯇꯦꯟꯅꯕ ꯍꯥꯏꯅ, ꯑꯗꯨꯅꯦꯕ ꯀꯠ ꯑꯦꯀ꯭ꯔꯣꯁ ꯍꯥꯏꯁꯦꯀꯣ꯫ I'll be quicker. It will be quicker ꯀꯣ, it will be quicker ꯍꯥꯏꯕꯗꯣ, it will be quicker if we cut across the park. ꯑꯩꯈꯣꯏꯅ ꯄꯥꯔꯛꯁꯤꯒꯤ ꯃꯌꯥꯏꯗ ꯁꯝꯃ ꯆꯠꯈ꯭ꯔꯒꯗꯤ ꯑꯩꯈꯣꯏ ꯍꯦꯟꯅ ꯊꯨꯒꯅꯤ ꯍꯥꯏꯕꯅꯦ꯫ ꯄꯥꯔꯛꯁꯤꯒꯤ ꯑꯀꯣꯏꯕꯗ ꯂꯝꯕꯤ ꯂꯩꯔꯤꯅꯤ, ꯂꯝꯕꯤꯗꯨꯒꯤ ꯅꯃꯣꯟꯗ ꯑꯩꯅ ꯄꯥꯝꯃꯤꯕ ꯄꯣꯠꯇꯨ ꯂꯩꯔꯦ ꯈꯜꯂꯁꯦꯕ, ꯗꯨꯀꯥꯟꯕꯨ ꯑꯣꯏꯔꯣ ꯑꯃꯕꯨ ꯑꯣꯏꯔꯣꯀꯣ, ꯑꯗꯨꯒꯤ ꯃꯐꯝꯗꯣ ꯑꯩꯅ ꯌꯧꯅꯤꯡ ꯀꯥꯟꯁꯤꯗ ꯑꯩꯅ ꯄꯥꯔꯛꯁꯤꯒꯤ ꯃꯌꯥꯏ ꯁꯝꯃ ꯆꯠꯈ꯭ꯔꯒꯗꯤ ꯍꯦꯟꯅ ꯊꯨꯗꯣꯏꯅꯦꯕ ꯑꯩꯁꯦꯀꯣ꯫ ꯑꯗꯨꯀꯥꯟꯗ ꯑꯩꯅ ꯀꯩ ꯍꯥꯏꯔꯦ? ꯀꯠ ꯑꯦꯀ꯭ꯔꯣꯁ ꯍꯥꯏꯔꯦ꯫ ꯒ꯭ꯌꯥꯟ ꯇꯥꯏꯀꯣ? I'll be quicker, or it will be quicker if we cut across the park.